ꯑꯩꯈꯣꯏꯅ ꯇ꯭ꯔꯦꯗꯤꯡꯁꯤꯗ ꯉꯁꯥꯏꯒꯤ ꯃꯥꯒꯤ ꯇꯥꯏꯞꯁꯤ ꯈꯔ ꯑꯗꯨꯝ ꯄꯟꯕ ꯌꯥꯏꯀꯣ꯫ ꯏꯟꯇ꯭ꯔꯥꯗꯦ ꯍꯥꯏꯕ ꯑꯃ ꯂꯩꯔꯦ, ꯁ꯭ꯋꯤꯡ ꯍꯥꯏꯕ ꯑꯃꯁꯨ ꯂꯩ ꯀꯣ꯫ ꯏꯟꯇ꯭ꯔꯥꯗꯦ ꯍꯥꯏꯁꯤꯅ ꯑꯩꯈꯣꯏꯅ ꯅꯣꯡꯃꯒꯤ ꯀꯣ ꯊꯕꯛ ꯁꯨꯔꯒ, ꯉꯁꯤ ꯊꯕꯛ ꯁꯨꯔꯒ ꯉꯁꯤ ꯄꯩꯁꯥ ꯐꯪꯕꯒꯤ ꯇꯥꯏꯞꯅꯦꯕ ꯀꯣ꯫ ꯑꯗꯣ ꯉꯁꯤ ꯊꯕꯛ ꯁꯨꯔꯒ ꯉꯁꯤ ꯄꯩꯁꯥ ꯐꯪꯕꯒꯤ ꯑꯗꯨꯒꯨꯝꯕ ꯃꯈꯜꯒꯤ ꯑꯩꯈꯣꯏꯒꯤ ꯇ꯭ꯔꯦꯗꯤꯡꯒꯤ ꯇꯥꯏꯞꯁꯤꯗ ꯑꯩꯈꯣꯏꯅ ꯏꯟꯇ꯭ꯔꯥꯗꯦ ꯗꯦ ꯇ꯭ꯔꯦꯗꯤꯡꯁꯤ ꯂꯩꯔꯦ꯫ ꯗꯦ ꯇ꯭ꯔꯦꯗꯤꯡꯒꯤ ꯃꯅꯨꯡꯁꯤꯗ ꯑꯩꯈꯣꯏ ꯁ꯭ꯀꯦꯜꯄꯤꯡ ꯍꯥꯏꯕ ꯑꯃꯁꯨ ꯌꯥꯎꯔꯤꯕꯀꯣ꯫ ꯍꯥꯏꯔꯤꯕꯁꯤꯒꯤ ꯁ꯭ꯀꯦꯜꯄꯤꯡꯁꯤꯅ ꯌꯥꯝꯅ ꯈ꯭ꯋꯥꯏꯗꯒꯤ ꯑꯇꯦꯟꯕ ꯃꯇꯝꯒꯤ ꯇ꯭ꯔꯦꯗꯅꯦꯕ ꯀꯣ꯫ ꯈ꯭ꯋꯥꯏꯗꯒꯤ ꯑꯇꯦꯟꯕ ꯃꯇꯝꯒꯤ ꯀꯩꯅꯣ ꯇ꯭ꯔꯦꯗꯅꯤ꯫ ꯃꯥꯁꯤꯅ ꯀꯩꯅꯣꯁꯤ ꯀꯃꯥꯏꯅ ꯇꯧꯒꯦ ꯀꯥꯟꯗ, ꯁꯦꯀꯦꯟꯗ ꯅꯠꯇ꯭ꯔꯒ ꯃꯤꯅꯠꯁꯇꯅꯦꯕ ꯇ꯭ꯔꯦꯗ ꯇꯧꯔꯛꯇꯣꯏꯁꯦ ꯀꯣ꯫ ꯁꯦꯀꯦꯟꯗ ꯅꯠꯇ꯭ꯔꯒ ꯃꯤꯅꯠꯁꯇꯅꯤ ꯃꯥꯅ ꯇ꯭ꯔꯦꯗ ꯇꯧꯔꯛꯇꯣꯏꯁꯦ꯫ ꯍꯥꯏꯔꯤꯕ ꯁꯦꯀꯦꯟ ꯅꯠꯇ꯭ꯔꯒ ꯃꯤꯅꯠꯁꯇ ꯇꯧꯔꯛꯄ ꯇ꯭ꯔꯦꯗꯁꯦ, ꯁꯤꯗꯗꯤ ꯑꯩꯈꯣꯏꯅ ꯇꯦꯛꯅꯤꯀꯦꯜ ꯑꯦꯅꯥꯂꯥꯏꯁꯤꯁꯁꯦ ꯐꯖꯅ ꯃꯃꯨꯠ ꯇꯥꯅ ꯈꯪꯕ ꯑꯃ ꯃꯊꯧ ꯇꯥꯏꯌꯦꯕ꯫ ꯀꯩꯒꯨꯝꯕ ꯑꯗꯨ ꯈꯪꯗ꯭ꯔꯒꯗꯤ ꯑꯩꯒꯤ ꯃꯥꯡꯖꯕ ꯃꯌꯥꯝ ꯑꯃ ꯂꯩꯌꯦꯕ ꯀꯣ꯫ ꯁꯤ ꯑꯦꯛꯖꯥꯝꯄꯜ ꯑꯣꯏꯅ ꯑꯩꯅ ꯇ꯭ꯔꯦꯗꯁꯦ ꯀꯕꯛ ꯀꯕꯛ ꯈꯪꯕꯣꯏ ꯈꯪꯗꯕꯣꯏ ꯃꯤꯅ ꯁ꯭ꯀꯦꯜꯄꯤꯡ ꯇꯧꯕꯗꯨꯗ ꯍꯧꯖꯤꯛ ꯇ꯭ꯔꯦꯗ ꯂꯧꯔꯒ ꯁꯦꯀꯦꯟ 1, 2, ꯃꯤꯅꯤꯠ 3, 4ꯗ ꯄꯩꯁꯥ 60,000 ꯂꯧꯏ, 30 ꯂꯧꯏ, 50 ꯂꯧꯏ, ꯂꯥꯛ ꯂꯧꯏ ꯍꯥꯏꯕ ꯇꯥꯔꯀꯥꯟꯗ ꯑꯩꯁꯨ ꯄꯩꯁꯥ ꯈꯔ ꯍꯥꯞꯆꯤꯜꯂꯒ ꯇ꯭ꯔꯦꯗ ꯇꯧꯔꯦ ꯈꯜꯂꯁꯦꯕ꯫ ꯑꯩ ꯉꯁꯤꯁꯦ ꯑꯩ 30,000 ꯂꯧꯔꯦ ꯈꯜꯂꯁꯤ, ꯍꯌꯦꯡꯅ ꯑꯃꯨꯛ 40 ꯂꯧꯔꯦ ꯈꯜꯂꯁꯤ, ꯑꯩꯁꯦ ꯇꯣꯉꯥꯟꯕ ꯀꯟꯐꯤꯗꯦꯟꯁ ꯑꯃꯨꯛ ꯂꯥꯛꯑꯅꯤ ꯅꯠꯇ꯭ꯔꯥ? ꯍꯌꯦꯡꯒꯤ ꯑꯗꯨꯒꯤ ꯃꯊꯪ ꯍꯪꯆꯤꯠꯅ ꯑꯃꯨꯛ 25 ꯃꯨꯛ ꯂꯧꯔꯦ ꯈꯜꯂꯁꯤ, ꯃꯁꯤ ꯑꯃꯅ ꯑꯃꯨꯛ ꯃꯥꯏꯅꯁꯇ ꯑꯃꯨꯛ ꯆꯠꯂꯦ ꯈꯜꯂꯁꯤ, ꯑꯗꯨꯒꯤ ꯅꯦꯛꯁ ꯗꯦꯗ ꯑꯃꯨꯛꯀ ꯑꯃꯨꯛ 30ꯃꯨꯛ ꯂꯧꯔꯦ ꯈꯜꯂꯁꯤ, ꯑꯗꯨꯒꯤ ꯃꯊꯪꯗ ꯃꯥꯏꯅꯁ, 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 ꯑꯗꯨꯃꯥꯏꯅ ꯃꯥꯏꯅꯁ ꯄ꯭ꯂꯁ ꯃꯥꯏꯅꯁ ꯄ꯭ꯂꯁ ꯆꯠꯂꯀꯥꯟꯗ ꯂꯥꯁꯇ ꯊꯥ ꯑꯃꯗ ꯑꯩꯒꯤ ꯇ꯭ꯔꯦꯗꯁꯦ ꯀꯃꯥꯏꯅ ꯇꯧꯔꯒꯦ ꯌꯦꯡꯉꯨꯀꯥꯟꯗ ꯑꯦꯀꯥꯎꯟꯗ ꯄꯩꯁꯥ ꯌꯥꯎꯔꯝꯗꯕꯒꯤ ꯋꯥꯔꯤꯅꯦꯕ ꯂꯩꯔꯤꯁꯦ꯫ ꯁꯤꯁꯤꯅ ꯉꯁꯥꯏ ꯑꯩꯈꯣꯏ ꯇꯦꯛꯅꯤꯀꯦꯜ ꯑꯦꯅꯥꯂꯥꯏꯁꯤꯁꯁꯦ ꯐꯖꯅ ꯈꯪꯕ ꯋꯥꯠꯄ ꯀꯣ, ꯀꯕꯛ ꯀꯕꯛ ꯌꯨꯇꯨꯕꯇ ꯀꯩꯀꯥ ꯈꯔ ꯌꯦꯡꯉꯒ ꯍꯦꯛꯇ ꯑꯦꯟꯇ꯭ꯔꯤ ꯂꯧꯁꯤꯟꯕꯗꯨꯒꯤꯅꯦꯕ ꯀꯣ꯫ ꯑꯗꯨꯅ ꯑꯩꯈꯣꯏ ꯁ꯭ꯀꯦꯜꯄꯤꯡꯁꯤꯗ ꯇ꯭ꯔꯦꯗ ꯇꯧꯕꯁꯤꯗꯤ ꯌꯥꯝ ꯊꯤꯅ ꯀꯩꯅꯣ ꯑꯣꯏ, ꯈꯨꯗꯣꯡ ꯊꯤꯅꯤꯡꯉꯥꯏ ꯑꯣꯏꯀꯣ, ꯃꯥꯒꯤ ꯈꯪꯗ꯭ꯔꯒꯗꯤ ꯀꯣ꯫ ꯑꯗꯩ ꯑꯇꯣꯞꯄ ꯑꯃꯅ ꯁ꯭ꯋꯤꯡ ꯇ꯭ꯔꯦꯗ ꯍꯥꯏꯕ ꯑꯃ ꯂꯩꯔꯤ ꯀꯣ꯫ ꯁ꯭ꯋꯤꯡ ꯇ꯭ꯔꯦꯗꯁꯤꯗꯗꯤ ꯑꯩꯈꯣꯏ ꯀꯩꯗꯧꯒꯦ ꯍꯥꯏ ꯀꯥꯟꯗ ꯁꯦ, ꯃꯁꯥꯒꯤ ꯄ꯭ꯔꯣꯐꯦꯁꯅꯦꯜ ꯀꯣ, ꯄ꯭ꯔꯣꯐꯦꯁꯟ ꯑꯃꯃꯝ ꯀꯩꯅꯣ ꯂꯩꯖꯕ ꯍꯥꯏꯇꯥꯔꯦꯅꯦ꯫ ꯒꯚꯔꯟꯃꯦꯟ ꯖꯣꯕ ꯑꯣꯏꯔꯝꯕ ꯌꯥꯏ, ꯅꯠꯇ꯭ꯔꯒ ꯄ꯭ꯔꯥꯏꯚꯦꯠ ꯖꯣꯕ ꯑꯣꯏꯔꯝꯕ ꯌꯥꯏ꯫ ꯃꯁꯥ ꯃꯁꯥꯒꯤ ꯊꯕꯛ, ꯍꯥꯟꯅꯗꯒꯤ ꯊꯕꯛ ꯑꯃꯃꯝ ꯇꯧꯔꯒ ꯂꯩꯖꯕ ꯃꯤꯁꯤꯡꯁꯦ, ꯁꯤꯗꯗꯤ ꯀꯣ, ꯃꯣꯏꯗꯗꯤ ꯁ꯭ꯋꯤꯡ ꯇ꯭ꯔꯦꯗꯁꯦ ꯃꯣꯏꯗ ꯈ꯭ꯋꯥꯏꯗꯒꯤ ꯆꯥꯟꯅꯕ ꯀꯩꯅꯣ ꯇ꯭ꯔꯦꯗꯅꯦꯕ ꯀꯣ꯫ ꯁ꯭ꯋꯤꯡ ꯇ꯭ꯔꯦꯗꯁꯤꯗꯅ ꯑꯩꯈꯣꯏ ꯀꯩꯗꯧꯗꯣꯏꯅꯣ? ꯑꯩꯈꯣꯏꯅ ꯉꯁꯤꯁꯦ ꯇ꯭ꯔꯦꯗꯁꯦ ꯂꯧꯔꯝꯃꯒ ꯀꯣ, ꯑꯗꯨꯒ ꯊꯝꯗꯣꯏꯅꯤ ꯇ꯭ꯔꯦꯗꯁꯦ ꯀꯣ꯫ ꯇ꯭ꯔꯦꯗꯁꯦ ꯊꯝꯃꯅꯤ, ꯇ꯭ꯔꯦꯗꯁꯦ ꯂꯧꯔꯒ ꯊꯝꯃꯒ, ꯑꯗꯨꯒ ꯐꯥꯏꯅꯦꯜꯗ ꯉꯁꯥꯏꯒꯤ ꯅꯨꯃꯤꯠ ꯅꯤꯅꯤ, ꯍꯨꯝꯅꯤ, ꯃꯔꯤꯅꯤ, ꯃꯉꯥꯅꯤ ꯀꯣ, ꯍꯞꯇꯥ ꯑꯃ ꯁ꯭ꯋꯥꯏꯗ ꯉꯁꯥꯏꯒꯤ ꯑꯩꯒꯤ ꯄ꯭ꯔꯣꯐꯤꯠꯁꯦ ꯂꯥꯛꯑꯀꯥꯟꯗ ꯂꯧꯊꯣꯛꯇꯣꯏꯅꯤ ꯀꯣ꯫ ꯁꯤꯁꯤꯅ ꯑꯩꯈꯣꯏ ꯑꯃꯨꯛ ꯉꯁꯥꯏꯒꯤ ꯑꯩ ꯇ꯭ꯔꯦꯗ ꯇꯧꯔꯤ ꯍꯥꯏꯅ ꯁꯤꯒꯤ ꯑꯩꯅ ꯑꯣꯄꯟ ꯇꯧꯔꯤꯁꯦ ꯆꯥꯔꯠ ꯀꯧꯏꯀꯣ꯫ ꯁꯤ ꯃꯇꯥꯡꯗꯁꯨ ꯑꯩꯈꯣꯏ ꯇꯝꯃꯛꯈꯤꯅꯤ꯫ ꯁꯤꯗ ꯑꯩꯈꯣꯏ ꯁꯨꯝ ꯅꯩꯅꯔꯒ ꯂꯩꯕ ꯅꯠꯇꯕ ꯀꯣ, ꯑꯩꯅ ꯉꯁꯤꯁꯦ ꯇ꯭ꯔꯦꯗꯁꯦ ꯂꯧꯈ꯭ꯔꯒ ꯀꯣ, ꯑꯗꯣ ꯃꯥ ꯑꯩ ꯁ꯭ꯋꯤꯡ ꯇ꯭ꯔꯦꯗ ꯇꯧꯏ ꯍꯥꯏꯔꯒ ꯇꯦꯛꯅꯤꯀꯦꯜ ꯑꯦꯅꯥꯂꯥꯏꯁꯤꯁ ꯅꯩꯅꯗꯕꯗꯤ ꯌꯥꯗꯦꯀꯣ꯫ ꯐ꯭ꯔꯤ ꯇꯥꯏꯝꯗ ꯅꯨꯃꯤꯗꯥꯡꯗ ꯀꯩꯗ ꯅꯩꯅꯕ ꯑꯗꯨꯝ ꯌꯥꯏ ꯀꯣ, ꯑꯦꯅꯥꯂꯥꯏꯁꯤꯁ ꯇꯧꯕ ꯌꯥꯏ꯫ ꯃꯥꯔꯀꯦꯠꯁꯦ ꯉꯁꯤ ꯀꯃꯥꯏꯅ ꯆꯠꯈꯤꯕ ꯀꯣ, ꯉꯁꯤ ꯃꯥꯔꯀꯦꯠꯁꯦ ꯁꯤꯗ ꯑꯣꯄꯟ ꯇꯧꯔꯦ, ꯇꯥꯔꯛꯑꯦ, ꯉꯁꯥꯏꯒꯤ ꯁꯤꯗꯒꯤ ꯃꯥꯒꯤ ꯁꯞꯄꯣꯔꯠ ꯁꯤꯗꯒꯤ ꯑꯃꯨꯛ ꯍꯥꯏꯒꯠꯈ꯭ꯔꯦ ꯀꯣ꯫ ꯁꯦ ꯁꯄꯣꯁ ꯉꯁꯥꯏ ꯃꯣꯔꯅꯤꯡꯗ ꯑꯩꯅ ꯗ꯭ꯔꯣ ꯇꯧꯈꯤꯕ ꯂꯩꯕꯅꯤ, ꯌꯦꯡꯁꯤꯀꯣ꯫ ꯁꯤꯗ ꯌꯦꯡꯉꯨ꯫ ꯐꯥꯔꯁꯇ ꯁꯤꯁꯦ ꯅꯤꯐꯇꯤ 50ꯒꯤꯅꯤ꯫ ꯉꯁꯥꯏ ꯃꯣꯔꯅꯤꯡꯗ ꯑꯩꯈꯣꯏꯅ ꯀꯩꯅꯣꯗ ꯀꯩꯅꯣ ꯗ꯭ꯔꯣ ꯇꯧꯈꯩꯁꯦ ꯀꯣ꯫ ꯁꯤ ꯑꯩ ꯐꯨꯜ ꯁ꯭ꯀ꯭ꯔꯤꯟ ꯑꯣꯏꯍꯜꯂꯛꯀꯦ꯫ ꯁꯤꯗ ꯃꯣꯔꯅꯤꯡꯗ ꯑꯩꯈꯣꯏꯅ ꯁꯤ, ꯑꯩꯅ ꯁꯤ ꯗ꯭ꯔꯣ ꯇꯧꯔꯒ ꯑꯩꯈꯣꯏ ꯌꯦꯡꯃꯤꯟꯅꯔꯝꯃꯤꯁꯦ ꯑꯣꯄꯅꯤꯡꯁꯤꯗ ꯂꯩꯔꯦ ꯀꯣ꯫ ꯃꯥꯅ ꯑꯣꯄꯟ ꯇꯧꯔꯛꯏꯕ ꯃꯐꯝꯁꯦ ꯑꯩꯅ ꯒ꯭ꯔꯤꯟ ꯂꯥꯏꯟ ꯑꯃ ꯆꯤꯡꯉꯛꯏꯁꯦ ꯃꯃꯥꯡꯗ ꯁꯤꯗ ꯀꯣ, ꯍꯥꯏꯗꯤ ꯀꯥꯈꯠꯂꯝꯃꯀꯥꯟꯗ ꯔꯤꯖꯦꯛꯁꯟ ꯇꯧꯔꯛꯈꯤꯕ ꯃꯐꯝꯅꯤ ꯍꯥꯏꯕꯩꯅꯦꯕ ꯁꯤ ꯊꯅꯝꯃꯤꯁꯦ ꯀꯣ꯫ ꯁꯤ ꯂꯩ꯫ ꯑꯗꯣ ꯁꯤꯒꯤ ꯃꯊꯛꯁꯤꯗ ꯀꯥꯈꯠꯈ꯭ꯔꯒꯗꯤ ꯍꯥꯏꯅ ꯌꯦꯡꯕꯅꯦ, ꯑꯗꯨꯕꯨ ꯁꯤ ꯃꯊꯛꯁꯤꯗ ꯑꯃꯨꯛ R2 ꯍꯥꯏꯕ ꯑꯃꯨꯛ ꯂꯥꯛꯑꯦ꯫ ꯁꯨꯝꯕ ꯃꯌꯥꯝꯁꯦ ꯑꯩꯈꯣꯏ ꯇꯝꯃꯛꯈꯤꯅꯤ ꯂꯣꯏꯅꯀꯣ꯫ ꯑꯗꯨꯗꯒꯤ ꯃꯥꯁꯦ ꯇꯥꯔꯛꯑꯦ, ꯇꯥꯔꯀꯥꯟꯗ ꯁꯤꯗ ꯑꯩꯅ ꯔꯦꯗ ꯖꯣꯟ ꯑꯃꯁꯨ ꯌꯦꯛꯑ ꯊꯝꯃꯦ꯫ ꯑꯁꯦꯡꯕꯗꯤ ꯁꯤ ꯒ꯭ꯔꯤꯟ ꯑꯣꯏꯒꯗꯕꯅꯤꯀꯣ꯫ ꯁꯤꯒꯤ ꯃꯐꯝꯁꯤꯁꯨ ꯀꯔꯤꯅꯣ ꯍꯥꯏꯔꯒꯗꯤ ꯀꯣ, ꯁꯣꯝ ꯅꯥꯀꯟꯗ ꯁꯤꯗ ꯅꯣꯡꯃ ꯀꯩꯅꯣ ꯂꯣꯏꯁꯤꯟꯈꯤꯕ ꯃꯐꯝꯅꯦꯕ, ꯃꯥꯔꯀꯦꯠꯅ ꯂꯣꯏꯁꯤꯟꯈꯤꯕ ꯃꯐꯝꯅꯦꯕ ꯀꯣ꯫ ꯑꯗꯨꯒ ꯑꯇꯣꯞꯄ ꯑꯃ ꯁꯤꯗꯁꯨ ꯍꯥꯟꯅꯁꯨ ꯌꯦꯡꯉꯣ, ꯁꯤꯗ ꯃꯥꯔꯀꯦꯠꯁꯦ ꯁ꯭ꯇꯥꯔꯠ ꯇꯧꯔꯒ ꯇꯥꯔꯛꯈꯤꯕ ꯃꯐꯝꯅꯦꯕ꯫ ꯑꯗꯨꯒ ꯁ꯭ꯋꯥꯏꯁꯤꯗ ꯑꯩꯈꯣꯏꯒꯤ ꯚꯣꯂꯨꯝ ꯃꯌꯥꯝ ꯑꯃ ꯂꯩꯔꯤꯒ ꯍꯥꯏꯕ, ꯑꯩꯈꯣꯏ ꯀꯣꯟꯅ ꯇꯝꯃꯛꯇꯧꯕ ꯉꯥꯛꯇꯅꯤꯀꯣ꯫ ꯑꯗꯨ ꯁꯤꯗ ꯑꯩ ꯗ꯭ꯔꯣ ꯇꯧꯔꯒ ꯊꯅꯝꯃꯦꯕ ꯀꯣ꯫ ꯑꯁꯦꯡꯕꯗꯤ ꯑꯩꯅ ꯀꯂꯔꯁꯦ ꯑꯣꯟꯅ ꯇꯩꯅ ꯀꯂꯔ ꯇꯧꯔꯝꯃꯦꯀꯣ꯫ ꯁꯤꯒꯤ ꯀꯂꯔꯁꯤꯅ ꯑꯩꯈꯣꯏꯅ ꯒ꯭ꯔꯤꯟ ꯑꯣꯏꯒꯗꯧꯕꯅꯦ, ꯁꯞꯄꯣꯔꯠꯅꯤ, ꯑꯗꯨꯒ ꯃꯊꯛꯀꯤ ꯀꯂꯔꯁꯤꯅ ꯑꯩꯈꯣꯏꯅ ꯔꯦꯗ ꯑꯣꯏꯒꯗꯧꯕꯅꯦꯕ, ꯔꯦꯖꯤꯁꯇꯦꯟꯁꯅꯤ꯫ ꯑꯗꯣ ꯉꯁꯥꯏꯁꯦ ꯑꯩꯈꯣꯏꯅ ꯌꯦꯡꯉꯝꯃꯦ, ꯃꯥꯔꯀꯦꯠꯁꯦ ꯀꯨꯝꯃꯛꯑꯒꯁꯨ ꯁꯤꯗꯤ ꯊꯨꯒꯥꯏꯕ ꯈꯔ ꯋꯥꯅꯤ ꯍꯥꯏꯅ꯫ ꯊꯨꯒꯥꯏꯕ ꯉꯝꯗꯗꯅ ꯀꯥꯈꯠꯂꯨꯏ ꯅꯠꯇ꯭ꯔꯥ? ꯀꯥꯈꯠꯂꯨꯔꯦ, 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 ꯑꯗꯨꯒ ꯉꯁꯤꯒꯤ ꯑꯥꯗꯒꯤ ꯔꯦꯗ ꯃꯅꯥꯛꯁꯤꯗꯤ ꯌꯧꯗꯕꯗ ꯃꯥꯁꯦ ꯑꯃꯨꯛ ꯇꯥꯔꯛꯑꯒ ꯁꯤꯁꯤꯗ ꯑꯒꯦꯟ ꯇ꯭ꯔꯥꯏ ꯇꯧꯁꯤꯜꯂꯝꯃꯦ ꯑꯃꯨꯛ ꯊꯨꯒꯥꯏꯅꯕꯀꯣ꯫ ꯁꯤꯗ ꯑꯩꯅ ꯃꯌꯥꯝ ꯅꯣꯏꯗ ꯑꯅꯧꯕ ꯑꯉꯥꯡꯁꯤꯡꯗ ꯌꯦꯡꯍꯟꯅꯤꯡꯉꯤꯁꯦ, ꯁꯤꯁꯦ ꯑꯩꯅ ꯀꯃꯥꯏꯅ ꯗ꯭ꯔꯣ ꯇꯧꯔꯝꯃꯤꯅꯣ ꯍꯥꯏꯕꯗꯨꯅꯦꯕ ꯀꯣ꯫ ꯁꯤꯁꯤꯅꯦ ꯑꯩꯈꯣꯏꯅ ꯇꯦꯛꯅꯤꯀꯦꯜ ꯑꯦꯅꯥꯂꯥꯏꯁꯤꯁ ꯍꯥꯏꯅ ꯂꯥꯛꯇꯣꯏꯁꯦ꯫ ꯁꯤꯒꯤ ꯇꯦꯛꯅꯤꯀꯦꯜ ꯑꯦꯅꯥꯂꯥꯏꯁꯤꯁꯁꯦ ꯈꯪꯕ ꯃꯊꯧ ꯌꯥꯝ ꯇꯥꯏ ꯀꯣ꯫ ꯁꯤ ꯈꯪꯉ ꯃꯇꯨꯡꯗ ꯑꯩꯈꯣꯏꯅ ꯁ꯭ꯀꯦꯜꯄꯤꯡ ꯇ꯭ꯔꯦꯗ ꯇꯧꯕ ꯌꯥꯒꯅꯤ꯫ ꯁꯦꯀꯦꯟ 1ꯗ, ꯃꯤꯅꯤꯠ 1ꯗ ꯇ꯭ꯔꯦꯗ ꯂꯧꯕ ꯀꯣ, ꯄ꯭ꯔꯣꯐꯤꯠ ꯂꯧꯊꯣꯛꯄ꯫ ꯑꯗꯨꯒ ꯁ꯭ꯋꯤꯡ ꯇ꯭ꯔꯦꯗ ꯇꯧꯕ ꯌꯥꯒꯅꯤ ꯀꯣ꯫ ꯁ꯭ꯋꯤꯡ ꯇ꯭ꯔꯦꯗꯁꯤꯅ ꯁꯤꯒꯤ ꯇꯦꯛꯅꯤꯀꯦꯜ ꯑꯦꯅꯥꯂꯥꯏꯁꯤꯁ ꯑꯩꯒꯤ ꯐ꯭ꯔꯤ ꯇꯥꯏꯝꯗ ꯑꯩ ꯑꯦꯅꯥꯂꯥꯏꯁꯤꯁ ꯇꯧꯒꯗꯧꯕ, ꯑꯗꯨꯒ ꯇ꯭ꯔꯦꯗꯁꯦ ꯂꯧꯔꯒ ꯅꯨꯃꯤꯠ 5, 6ꯅꯤ, 10ꯅꯤ ꯊꯝꯒꯗꯧꯕ ꯀꯣ꯫ ꯑꯗꯨꯒꯤ ꯇ꯭ꯔꯦꯗꯇꯨ ꯇꯧꯕ ꯌꯥꯏ꯫ ꯑꯗꯩꯗꯤ ꯑꯇꯣꯞꯄ ꯑꯃꯅ ꯂꯣꯡ ꯇꯥꯔꯝꯗ ꯑꯩꯈꯣꯏꯅ ꯂꯧꯔꯒ ꯀꯣ, ꯊꯥ 1, 2 ꯅꯠꯇ꯭ꯔꯥ, ꯅꯨꯃꯤꯠ 15ꯅꯤ, 20ꯅꯤ, 30ꯅꯤ ꯀꯣ, ꯊꯝꯃꯒ ꯄ꯭ꯔꯣꯐꯤꯠ ꯂꯥꯛꯑꯀꯥꯟꯗ ꯂꯧꯊꯣꯛꯄꯁꯨ ꯌꯥꯏ ꯀꯣ꯫ ꯍꯥꯏꯔꯤꯕꯁꯤꯒꯤ ꯂꯣꯡ ꯇꯥꯔꯝꯗ ꯂꯧꯕ ꯁꯤꯗꯗꯤ ꯄꯩꯁꯥꯁꯦ ꯈꯔ ꯆꯥꯎꯒꯅꯤ ꯀꯣ꯫ ꯑꯩꯉꯣꯟꯗ ꯐꯟ ꯌꯥꯝꯅ ꯂꯩꯕ ꯗꯔꯀꯥꯔ ꯑꯣꯏ꯫ ꯑꯗꯣ ꯃꯥꯒꯤ ꯑꯗꯨꯝ ꯐꯪꯐꯝ ꯊꯣꯛꯄ ꯑꯗꯨꯝ ꯐꯪꯒꯅꯤ, ꯀꯥ ꯍꯦꯟꯅ ꯆꯥꯎꯅ ꯐꯪꯗ꯭ꯔꯒꯁꯨ ꯀꯣ꯫ ꯑꯗꯨꯒ ꯁ꯭ꯀꯦꯜꯄꯤꯡ ꯇꯧꯕꯁꯤꯗꯤ ꯄꯩꯁꯥꯁꯦ ꯌꯥꯝ ꯆꯥꯎꯅ ꯐꯪꯒꯅꯤ, ꯑꯗꯨꯒ ꯌꯥꯝ ꯆꯥꯎꯅꯁꯨ ꯃꯥꯡꯒꯅꯤ꯫ ꯉꯁꯥꯏꯒꯤ ꯑꯩꯅ ꯍꯥꯏꯈꯤꯕꯗꯣ, ꯉꯁꯥꯏ ꯍꯧꯖꯤꯛꯀꯤ ꯈꯪꯕ ꯈꯪꯗꯕ ꯐꯠ ꯂꯥꯎꯅ ꯆꯪꯁꯤꯜꯂꯦ꯫ ꯑꯍꯥꯟꯕ ꯂꯧꯕꯁꯤꯗ ꯂꯨꯄꯥ 10,000 ꯊꯥꯗꯔꯒ ꯑꯅꯤ ꯑꯍꯨꯝ ꯂꯧꯔꯦ ꯑꯩꯉꯣꯟꯗ꯫ ꯑꯁ, ꯁꯤꯗꯤ 10,000ꯁꯤꯅ 2,000ꯃꯨꯛ ꯄ꯭ꯔꯣꯐꯤꯠꯁꯦ ꯐꯪꯕꯅꯤꯅ, 20 ꯊꯥꯗꯔꯝꯃꯗꯤ 44 ꯐꯪꯒꯅꯤꯍꯦ ꯀꯥꯏꯅꯀꯣ꯫ ꯂꯥꯈ 1 ꯊꯥꯗꯔꯝꯃꯗꯤ ꯑꯁ, ꯉꯁꯤꯗꯤ 10,000ꯃꯨꯛꯇꯤ ꯑꯁ ꯁꯦꯠꯂꯝꯒꯗꯕꯅꯤꯒ ꯍꯥꯏꯕ ꯑꯗꯨꯝꯕ ꯋꯥꯈꯜ ꯀꯣ꯫ ꯑꯗꯣ ꯁꯤꯁꯦ ꯑꯩꯈꯣꯏ ꯑꯅꯧꯕꯁꯤꯡꯗ ꯑꯗꯨꯝ ꯂꯥꯛꯀꯅꯤꯀꯣ, ꯍꯌꯦꯡ ꯅꯣꯏꯗꯁꯨ ꯑꯗꯨꯝ ꯂꯥꯛꯀꯅꯤ ꯀꯣ꯫ ꯑꯗꯨꯕꯨ ꯑꯩꯒ ꯑꯗꯨꯝ ꯂꯣꯏꯅꯁꯦ ꯀꯣ꯫ ꯑꯗꯣ ꯍꯥꯏꯔꯤꯕ ꯑꯗꯨꯒꯤ ꯂꯥꯏꯟꯗꯨꯗꯒꯤ ꯑꯩꯅ ꯂꯥꯏꯟꯗꯨꯗ ꯅꯣꯏꯁꯦ ꯄꯨꯁꯤꯟꯗꯅꯕ ꯍꯣꯠꯅꯔꯛꯀꯅꯦꯕ ꯑꯗꯨꯝ꯫ ꯀꯩꯒꯤꯅꯣ ꯍꯥꯏꯔꯒꯗꯤ ꯑꯗꯨꯒꯤ ꯃꯐꯝꯗꯨꯗ ꯑꯩꯈꯣꯏ ꯃꯤ ꯈꯨꯗꯤꯡꯃꯛ ꯂꯣꯏꯅ ꯈꯨꯗꯣꯡꯊꯤꯕ ꯅꯪꯈ꯭ꯔꯕꯅꯦꯕ꯫ ꯑꯗꯨꯅ ꯈꯨꯗꯣꯡꯊꯤꯕ ꯅꯪꯈ꯭ꯔꯕ ꯃꯐꯝꯗꯨꯗꯗꯤ ꯑꯩꯅ ꯅꯣꯏ ꯄꯨꯁꯤꯟꯅꯤꯡꯗꯦꯕ ꯀꯣ꯫ ꯑꯗꯨꯗ ꯆꯪꯗꯤ ꯆꯪꯒꯅꯤ, ꯈꯤꯇꯪ ꯆꯪꯉꯝꯃꯒ ꯀꯣ, ꯍꯦꯟꯅ ꯕꯦꯇꯔ ꯑꯣꯏꯕ ꯋꯦꯗ ꯄꯨꯒꯅꯦꯕ, ꯍꯦꯖꯤꯡꯗ꯫ ꯌꯥꯏꯀꯣ? ꯑꯗꯣ ꯇ꯭ꯔꯦꯗ ꯇꯧꯕꯁꯤꯗ ꯊꯕꯛ ꯇꯧꯅ ꯇꯧꯅ ꯇꯧꯕ ꯌꯥꯕ ꯇ꯭ꯔꯦꯠꯁꯦ ꯑꯩꯈꯣꯏꯒꯤ ꯁ꯭ꯋꯤꯡ ꯇ꯭ꯔꯦꯠ ꯇꯧꯕ ꯌꯥꯏ, ꯑꯗꯨꯒ ꯂꯣꯡ ꯇꯥꯔꯝꯗ ꯂꯧꯔꯒ ꯊꯝꯕ ꯌꯥꯏ ꯀꯣ꯫ ꯑꯇꯣꯞꯄ ꯑꯃꯅ ꯅꯪꯅ ꯀꯩꯒꯨꯝꯕ ꯑꯣꯞꯁꯟꯗ ꯇꯧꯒꯦ ꯍꯥꯏꯔꯒꯗꯤ ꯍꯦꯖꯤꯡꯗ ꯑꯩꯈꯣꯏ ꯇ꯭ꯔꯦꯠ ꯇꯧꯕ ꯌꯥꯏ ꯀꯣ꯫ ꯑꯣꯀꯦ, ꯑꯗꯩꯗꯤ ꯉꯁꯥꯏ ꯑꯩꯈꯣꯏꯒꯤ ꯃꯣꯔꯅꯤꯡꯒꯤ ꯗꯤꯁꯀꯁꯟꯗ ꯑꯣꯞꯁꯟ ꯂꯤꯞꯁ ꯍꯥꯏꯕ ꯑꯃ ꯑꯉꯥꯡ ꯑꯃꯅ ꯄꯜꯂꯛꯑꯦ꯫ ꯍꯥꯏꯔꯤꯕ ꯑꯣꯞꯁꯟ ꯂꯤꯞꯁꯇꯨꯒꯤ ꯑꯩ ꯌꯦꯡꯕ ꯍꯧꯋꯤꯀꯣ꯫ ꯑꯗꯨꯁꯨ ꯑꯗꯨꯝ ꯊꯕꯛ ꯇꯧꯕ ꯃꯤꯁꯤꯡꯒꯤꯗꯤ ꯍꯦꯟꯅ ꯕꯦꯇꯔ ꯑꯣꯏꯕ, ꯍꯥꯏꯗꯤ ꯄꯩꯁꯥ ꯂꯩꯕ ꯃꯤꯁꯤꯡꯒꯤ ꯀꯣ, ꯑꯗꯨꯝꯕ ꯃꯈꯜꯒꯤ ꯇ꯭ꯔꯦꯠꯁꯦ ꯍꯧꯖꯤꯛ ꯃꯈꯜ ꯃꯈꯜ ꯃꯌꯥꯝ ꯑꯃ ꯂꯩꯔꯤ ꯀꯣ꯫ ꯑꯣꯀꯦ, ꯑꯇꯩ ꯀꯣꯏꯁꯟꯗꯤ ꯀꯅꯥ ꯀꯅꯥ ꯂꯩꯔꯤꯒꯦ? ꯁꯤꯅ ꯕꯦꯡ ꯅꯤꯐꯇꯤꯒꯤꯅꯤ ꯀꯣ꯫ ꯁꯤꯗ ꯕꯦꯡ ꯅꯤꯐꯇꯤꯗ ꯃꯥꯅ ꯁꯤꯗ ꯒ꯭ꯔꯤꯟꯁꯦ ꯉꯁꯥꯏ ꯃꯣꯔꯅꯤꯡꯗ ꯌꯦꯡꯕꯅꯤꯀꯣ꯫ ꯁꯤꯗꯒꯤ ꯇꯥꯔꯛꯑꯒꯗꯤ ꯁꯤꯗ ꯑꯃꯨꯛ ꯌꯦꯡꯕꯅꯦ ꯑꯩꯅ, ꯑꯗꯨꯕꯨ ꯃꯥꯁꯦ ꯁꯤꯗꯒꯤ ꯀꯨꯝꯃꯛꯄ ꯉꯝꯈꯤꯗ꯭ꯔꯦ ꯀꯣ꯫ ꯁꯤ ꯒ꯭ꯔꯤꯟꯁꯦ ꯌꯥꯝꯅ ꯃꯥꯒꯤ ꯁꯞꯄꯣꯔꯠꯁꯤ ꯌꯦꯡꯉꯨ꯫ ꯁ꯭ꯋꯥꯏꯗ ꯂꯩꯈ꯭ꯔꯤꯕ ꯃꯌꯥꯝ ꯁꯤ ꯈꯛꯇ ꯅꯠꯇꯦ, ꯑꯇꯣꯞꯄꯁꯨ ꯀꯩꯅꯣ ꯇꯧꯔꯝꯒꯅꯤꯀꯣ꯫ ꯁꯤꯗꯒꯤ ꯃꯥꯁꯦ ꯀꯨꯝꯃꯛꯄ ꯉꯝꯗꯧꯕ ꯃꯥꯟꯗꯦ ꯍꯥꯏꯅ ꯌꯦꯛꯑꯒ ꯊꯝꯃꯝꯕꯅꯤ꯫ ꯀꯨꯝꯁꯨ ꯀꯨꯝꯃꯝꯗ꯭ꯔꯦ, ꯀꯥꯈꯠꯂꯨꯔꯦ, ꯑꯗꯨꯒ ꯑꯃꯨꯛ ꯇꯥꯔꯛꯑꯦ꯫ ꯇꯥꯔꯒꯁꯨ ꯁꯤꯒꯤ ꯃꯐꯝꯁꯤꯗꯤ ꯍꯌꯦꯡ ꯀꯩꯒꯨꯝꯕ ꯁꯤꯗ ꯒꯦꯞ ꯗꯥꯎꯟꯗ ꯑꯣꯄꯟ ꯇꯧꯈ꯭ꯔꯒꯗꯤ ꯑꯣꯀꯦ, ꯅꯠꯇ꯭ꯔꯒꯗꯤ ꯍꯌꯦꯡꯁꯦ ꯁꯤ ꯊꯨꯒꯥꯏꯕꯗ ꯈꯔ ꯋꯥꯇꯛꯅ ꯑꯗꯨꯝ ꯂꯩꯒꯅꯤ꯫ ꯀꯣ, ꯁꯨꯃꯥꯏꯅ ꯖꯁ ꯑꯩꯅ ꯁꯨꯝ ꯍꯥꯏꯔꯤꯁꯦ, ꯂꯩꯕ ꯌꯥꯏ ꯍꯥꯏꯒꯗꯕꯅꯤ, ꯂꯩꯒꯅꯤ ꯍꯥꯏꯔꯣꯏꯀꯣ, ꯂꯩꯕ ꯌꯥꯏ ꯀꯣ, ꯃꯦꯕꯤꯅꯤ, ꯃꯥꯔꯀꯦꯠꯅꯤ, ꯇꯝꯕ ꯉꯝꯕ ꯅꯠꯇꯦꯕ ꯀꯣ꯫ ꯑꯗꯣ ꯁꯤ ꯃꯌꯥꯝꯁꯦ ꯑꯩꯈꯣꯏꯅ ꯀꯃꯥꯏꯅ ꯈꯪꯉꯛꯏꯅꯣ ꯍꯥꯏꯔꯒꯗꯤ ꯑꯦꯛꯁꯄꯤꯔꯤꯌꯦꯟꯁꯅꯦꯕ꯫ ꯑꯣꯖꯥꯅ ꯑꯩꯈꯣꯏꯗ ꯇꯥꯛꯄꯤꯔꯛꯄꯗꯤ ꯊꯤꯑꯣꯔꯤꯗꯨꯗꯤ ꯅꯨꯃꯤꯠ ꯅꯤꯅꯤ, ꯍꯨꯝꯅꯤ, ꯃꯔꯤ, ꯃꯉꯥꯅꯤꯗ, 10ꯅꯤꯗ, ꯊꯥ ꯑꯃꯗ ꯂꯣꯏꯅ ꯂꯣꯏꯁꯤꯟꯈꯤꯕ ꯉꯥꯛꯇꯅꯦꯕ꯫ ꯃꯥꯔꯀꯦꯠꯇꯒꯤ ꯑꯩꯈꯣꯏꯅ ꯂꯔꯟ ꯇꯧꯒꯗꯧꯕ 90% ꯍꯥꯏꯕꯗꯣ, ꯑꯗꯨꯗ ꯁꯤ ꯃꯌꯥꯝꯁꯦ ꯂꯣꯏ ꯌꯥꯎꯕꯅꯦ ꯀꯣ꯫ ꯁꯤ ꯂꯩ꯫ ꯌꯥꯔꯦꯀꯣ ꯃꯌꯥꯝ? ꯑꯣꯀꯦ, ꯑꯗꯨꯗꯤ ꯑꯩꯈꯣꯏ ꯁꯤꯗ ꯂꯥꯛꯑꯁꯤ꯫ ꯑꯩꯈꯣꯏꯅ ꯅꯍꯥꯟ ꯀꯣ, ꯉꯁꯥꯏꯒꯤ ꯃꯥꯔꯀꯦꯠꯇ ꯀꯩꯅꯣ ꯇꯧꯕꯒꯤ ꯂꯥꯛꯈ꯭ꯔꯦ ꯀꯣ꯫ ꯃꯥꯔꯀꯦꯠꯇ ꯑꯩꯒꯤ ꯀꯝꯄꯅꯤ ꯑꯃꯒꯤ ꯁꯤꯌꯔꯁꯦ ꯂꯤꯁꯇꯤꯡ ꯇꯧꯕꯒꯤ, ꯁꯤꯌꯔ ꯃꯥꯔꯀꯦꯠꯇ ꯅꯠꯇ꯭ꯔꯒ ꯁ꯭ꯇꯣꯛ ꯃꯥꯔꯀꯦꯠꯇ ꯀꯣ, ꯑꯩꯈꯣꯏꯒꯤ ꯑꯩꯒꯤ ꯁꯤꯌꯔꯁꯦ ꯂꯤꯁꯇꯤꯡ ꯇꯧꯕꯒꯤ ꯋꯥꯔꯤ ꯑꯩꯈꯣꯏ ꯁꯥꯈ꯭ꯔꯦ ꯀꯣ꯫ ꯂꯤꯁꯇꯤꯡ ꯇꯧꯒꯦ ꯍꯥꯏꯔꯀꯥꯟꯗ ꯀꯩꯗꯧꯏ ꯍꯥꯏꯕꯅꯣ? ꯅꯝꯕꯔ 1ꯗ ꯉꯁꯥꯏꯒꯤ ꯁꯦꯕꯤ ꯍꯥꯏꯅ ꯑꯃ ꯌꯥꯎꯈꯤꯕꯗꯣ, ꯁꯤꯒꯤ ꯁꯦꯕꯤꯁꯦ, ꯁꯤꯒꯤ ꯀ꯭ꯔꯥꯏꯇꯦꯔꯤꯌꯥ ꯃꯌꯥꯝ ꯑꯃ ꯑꯩꯈꯣꯏ ꯐꯨꯜꯐꯤꯜ ꯇꯧꯔꯕ ꯃꯇꯨꯡꯗ ꯉꯁꯥꯏꯒꯤ ꯁ꯭ꯇꯣꯛ ꯑꯦꯛꯁꯆꯦꯟꯖꯇ NSE ꯅꯠꯇ꯭ꯔꯒ BSEꯗ ꯑꯩꯈꯣꯏ ꯔꯦꯖꯤꯁꯇꯥꯔ ꯇꯧꯋꯦ ꯍꯥꯏꯔꯦ ꯍꯥꯟꯅꯀꯣ, ꯐꯥꯔꯁꯇ꯫ ꯑꯗꯩꯗꯤ ꯑꯩꯒꯤ ꯔꯦꯖꯤꯁꯇꯥꯔ ꯇꯧꯔꯕ ꯑꯩꯒꯤ ꯀꯝꯄꯅꯤꯁꯤꯒꯤ ꯃꯥꯒꯤ ꯀꯩꯅꯣꯁꯦ, ꯁꯤꯌꯔꯁꯦ ꯑꯩꯒꯤ ꯐꯟ ꯗꯔꯀꯥꯔ ꯑꯣꯏꯔꯛꯄꯒꯤ ꯃꯇꯨꯡ ꯏꯟꯅ ꯍꯥꯏꯔꯤꯕ ꯁꯤꯌꯔꯁꯤꯡꯁꯦ ꯁ꯭ꯇꯣꯛ ꯑꯦꯛꯁꯆꯦꯟꯖꯀꯤ ꯀꯩꯅꯣꯗ, ꯁ꯭ꯇꯣꯛ ꯃꯥꯔꯀꯦꯠꯀꯤ ꯃꯅꯨꯡꯗ ꯁꯤꯌꯔꯁꯦ ꯂꯤꯁꯇꯤꯡ ꯇꯧꯒꯦ ꯈꯜꯂꯦ ꯀꯣ꯫ ꯂꯤꯁꯇꯤꯡ ꯇꯧꯒꯦ ꯍꯥꯏꯔꯛꯄ ꯃꯇꯝꯁꯤꯗ ꯀꯣ, ꯏꯍꯥꯟ ꯍꯥꯟꯅ ꯑꯩꯈꯣꯏꯅ ꯁ꯭ꯇꯣꯛ ꯃꯥꯔꯀꯦꯠꯇ ꯂꯤꯁꯇꯤꯡ ꯇꯧꯒꯦ ꯍꯥꯏꯅ ꯂꯥꯛꯄꯁꯦ, ꯍꯥꯏꯗꯤ ꯂꯤꯁꯇꯤꯡ ꯇꯧꯔꯛꯄꯁꯦ, ꯁꯤ ꯀꯔꯤ ꯍꯥꯏꯅ ꯀꯧꯒꯦ ꯍꯥꯏ ꯀꯥꯟꯗ IPO ꯍꯥꯏꯅ ꯈꯪꯅꯩꯕ, ꯏꯅꯤꯁꯤꯌꯦꯜ ꯄꯕ꯭ꯂꯤꯛ ꯑꯣꯐꯔꯤꯡ ꯍꯥꯏꯕꯅꯦꯕ꯫ ꯁꯤꯁꯨ ꯁꯤꯌꯔꯁꯅꯦ, ꯀꯝꯄꯅꯤꯒꯤ ꯁꯤꯌꯔꯁ ꯉꯥꯛꯇꯅꯦ ꯀꯣ꯫ ꯑꯩ ꯂꯩꯕ ꯌꯥꯏ ꯀꯣ, ꯌꯣꯟꯕꯁꯨ ꯌꯥꯗꯣꯏꯅꯤ ꯀꯣ꯫ ꯑꯗꯨꯕꯨ ꯏꯍꯥꯟ ꯍꯥꯟꯅ ꯑꯩꯈꯣꯏꯅ IPO ꯂꯧꯕꯁꯦ, ꯁꯤꯗꯤ ꯀꯣ, ꯀꯃꯥꯏꯅ ꯇꯧꯒꯦ ꯍꯥꯏ ꯀꯥꯟꯗ ꯈꯤꯇꯪ ꯁ꯭ꯂꯥꯏꯠꯂꯤ ꯗꯤꯐ꯭ꯔꯦꯟ ꯑꯣꯏꯕ ꯑꯃ ꯂꯩꯔꯤꯕꯁꯤꯗ, ꯑꯩꯈꯣꯏꯒꯤ ꯁ꯭ꯇꯣꯛ ꯃꯥꯔꯀꯦꯠꯀꯤ ꯃꯥꯔꯀꯦꯠꯁꯤꯗ ꯑꯩꯈꯣꯏꯅ ꯄ꯭ꯔꯥꯏꯃꯥꯔꯤ ꯃꯥꯔꯀꯦꯠ ꯍꯥꯏꯕ ꯑꯃꯒ ꯀꯣ, ꯁꯦ, ꯑꯗꯨꯒ ꯁꯦꯀꯦꯟꯗꯔꯤ ꯃꯥꯔꯀꯦꯠ ꯍꯥꯏꯕ ꯑꯃꯒ ꯀꯣ, ꯁꯦꯀꯦꯟꯗꯔꯤ ꯃꯥꯔꯀꯦꯠ ꯍꯥꯏꯕ ꯑꯃ, ꯁꯨꯃꯥꯏꯅ ꯃꯥꯔꯀꯦꯠ ꯑꯅꯤꯁꯤ ꯂꯩꯌꯦꯕ꯫ ꯁꯤꯒꯤ ꯁꯦꯀꯦꯟꯗꯔꯤ ꯃꯥꯔꯀꯦꯠꯁꯤꯗꯅꯤ ꯑꯩꯈꯣꯏ ꯃꯌꯥꯝ ꯇ꯭ꯔꯦꯗ ꯇꯧꯔꯤꯁꯦꯀꯣ꯫ ꯍꯥꯏꯔꯤꯕꯁꯤꯒꯤ ꯁꯤ ꯃꯐꯝꯁꯤꯗꯗꯤ ꯕꯌꯔꯁꯨ ꯏꯟꯚꯦꯁꯇꯔꯅꯤ, ꯁꯦꯂꯔꯁꯨ ꯏꯟꯚꯦꯁꯇꯔꯅꯦꯕ ꯀꯣ꯫ ꯑꯗꯨꯒ ꯄ꯭ꯔꯥꯏꯃꯥꯔꯤ ꯃꯥꯔꯀꯦꯠꯁꯦ ꯁꯤꯗꯗꯤ ꯕꯌꯔꯁꯤꯅ ꯏꯟꯚꯦꯁꯇꯔꯅꯤ, ꯁꯦꯂꯔꯁꯤꯅ ꯀꯝꯄꯅꯤ ꯑꯣꯏꯗꯣꯏꯅꯦꯕ ꯀꯣ꯫ ꯍꯥꯏꯕꯗꯤ ꯁꯤ ꯉꯁꯥꯏꯒꯤ IPO ꯍꯥꯏꯔꯤꯁꯦ ꯁꯤꯒꯤ ꯃꯥꯔꯀꯦꯠꯁꯤ ꯁꯤꯗꯅꯦꯕ ꯊꯥꯗꯣꯔꯛꯇꯣꯏꯁꯦ ꯀꯣ꯫ ꯁꯤꯒꯤ ꯃꯥꯔꯀꯦꯠꯁꯤꯗ ꯊꯥꯗꯣꯔꯛꯀꯗꯧꯔꯤꯕ ꯑꯩꯈꯣꯏꯒꯤ IPO ꯍꯥꯏꯔꯤꯁꯦ, ꯁꯤꯁꯦ ꯑꯩꯈꯣꯏꯅ IPO ꯂꯧꯕ ꯃꯇꯝ ꯂꯩꯀꯣ꯫ IPO ꯍꯥꯏꯁꯦ ꯁꯤꯌꯔꯁ ꯂꯩꯗꯣꯏꯅꯤ ꯀꯣ꯫ ꯁꯤꯌꯔꯁꯦ ꯑꯩꯈꯣꯏꯅ ꯁꯤꯌꯔ ꯑꯃ ꯂꯧꯒꯦ, ꯑꯅꯤ ꯂꯧꯒꯦ ꯌꯥꯗꯦ ꯀꯣ꯫ ꯁꯤꯌꯔꯁꯦ ꯀꯔꯝꯕ ꯃꯑꯣꯡꯗ ꯂꯧꯒꯦ ꯍꯥꯏ ꯀꯥꯟꯗ ꯃꯥꯒꯤ ꯄꯔ ꯂꯣꯠꯇ ꯂꯧꯒꯅꯦꯕ ꯀꯣ꯫ ꯂꯣꯠ ꯑꯃꯗ ꯑꯩꯈꯣꯏꯒꯤ ꯁꯤꯌꯔ ꯃꯁꯤꯡ ꯀꯌꯥ ꯑꯣꯏꯒꯗꯒꯦ ꯍꯥꯏꯁꯦ ꯗꯤꯄꯦꯟ ꯑꯣꯟ ꯀꯅꯥꯗ ꯗꯤꯄꯦꯟ ꯇꯧꯒꯦ ꯍꯥꯏꯕꯗ ꯃꯥꯒꯤ ꯁꯤꯌꯔ ꯑꯃꯒꯤ ꯄ꯭ꯔꯥꯏꯁꯇꯣ ꯑꯗꯨꯗ ꯗꯤꯄꯦꯟ ꯇꯧꯋꯦꯕ ꯀꯣ꯫ ꯑꯗꯣ ꯑꯩꯈꯣꯏꯅ ꯅꯣꯔꯃꯦꯜ ꯑꯣꯏꯅ ꯄꯔ ꯂꯣꯠꯇ ꯄ꯭ꯔꯥꯏꯁꯁꯦ ꯑꯞ ꯇꯨ 15,000 ꯐꯥꯎꯒꯤ ꯃꯅꯨꯡꯗ ꯀꯣ ꯂꯥꯛꯏꯀꯣ꯫ ꯁꯤ ꯅꯠꯇꯕ 1,20,000ꯗꯒꯤ ꯍꯧꯕ ꯒ꯭ꯔꯨꯞ ꯑꯃꯁꯨ ꯂꯩ꯫ ꯑꯗꯨꯗꯤ ꯑꯩꯈꯣꯏ ꯆꯪꯕ ꯉꯝꯗꯦ, ꯆꯪꯁꯨ ꯆꯪꯗꯦꯀꯣ, ꯃꯃꯜ ꯌꯥꯝꯃꯦꯀꯣ꯫ ꯑꯗꯣ ꯁꯤꯒꯤ ꯄꯔ ꯂꯣꯠꯇ 15,000ꯃꯨꯛ ꯌꯧꯕꯁꯦ ꯁꯤ ꯂꯥꯛꯑꯒꯗꯤ ꯑꯩꯈꯣꯏ ꯑꯗꯨꯝ ꯂꯧꯕ ꯌꯥꯏ ꯀꯣ꯫ ꯑꯗꯣ ꯍꯥꯏꯔꯤꯕ IPOꯁꯦ ꯑꯩꯈꯣꯏꯅ ꯀꯗꯥꯏꯗ ꯆꯠꯂꯒ ꯀꯃꯥꯏꯅ ꯂꯧꯗꯣꯏꯅꯣ ꯍꯥꯏꯔꯒꯗꯤ ꯀꯣ, ꯑꯩꯈꯣꯏ ꯁꯤꯗ ꯂꯥꯛꯑꯦ, ꯑꯩꯒꯤ ꯖꯦꯔꯣꯗꯥ ꯑꯦꯀꯥꯎꯟꯗ ꯆꯪꯉꯦ, ꯑꯣꯔꯗꯔꯗ ꯆꯪꯉꯅꯤ, ꯑꯗꯨ ꯁꯤꯗ IPOꯗ ꯆꯪꯉꯅꯤ ꯀꯣ꯫ ꯁꯤꯗ ꯂꯩꯔꯤꯕ IPO ꯃꯌꯥꯝꯁꯦ ꯂꯣꯏꯈ꯭ꯔꯕ IPO ꯀꯣ, ꯑꯗꯩꯗꯤ ꯑꯞꯀꯃꯤꯡ IPO ꯀꯣ, ꯑꯞꯀꯃꯤꯡ IPO ꯍꯥꯏꯔꯒ ꯍꯧꯖꯤꯛ ꯂꯥꯛꯇꯧꯕꯒꯤ ꯉꯥꯏꯔꯒ ꯀꯣ, ꯂꯤꯁꯇꯤꯡ ꯇꯧꯗꯧꯕꯒꯤ, ꯍꯥꯏꯗꯤ ꯇꯨ ꯕꯤ ꯑꯦꯅꯥꯎꯟꯁ ꯍꯥꯏꯅ ꯊꯥꯔꯒ ꯀꯩꯅꯣ ꯇꯧꯔꯒ ꯂꯩꯔꯝꯃꯤꯁꯤꯡꯁꯤ ꯀꯣ, ꯀꯔꯤ ꯀꯔꯤꯅꯣ, ꯂꯦꯟꯃꯥꯔꯛ ꯀꯥꯔꯁ ꯂꯤꯃꯤꯇꯦꯠ, ꯒꯣꯜ ꯄ꯭ꯂꯁ ꯀꯣ, ꯑꯗꯩꯗꯤ ꯁꯤꯒꯅꯦꯆꯔ ꯒ꯭ꯂꯣꯕꯜ, ꯁꯤꯒꯅꯦꯆꯔ ꯒ꯭ꯂꯣꯕꯜꯁꯦ ꯑꯩꯅ ꯈꯟꯕꯗ ꯁꯤ ꯀꯩꯅꯣꯗꯣ ꯑꯣꯏꯔꯝꯒꯅꯤ, ꯑꯩꯈꯣꯏꯒꯤ ꯍꯣꯇꯦꯜ ꯑꯃ ꯂꯩꯕꯗꯣꯀꯣ, ꯌꯨꯅꯤꯄꯥꯔꯠ ꯏꯟꯗꯤꯌꯥ ꯂꯤꯃꯤꯇꯦꯠ, ꯀꯦꯟꯚꯦꯟꯇꯔ, VLCC health care, VLCCꯁꯦ ꯃꯌꯥꯝ ꯑꯗꯨꯝ ꯈꯪꯉꯝꯒꯅꯤꯀꯣ, ꯁꯨꯂꯥ, ꯒꯣꯗꯥꯕꯔꯤ, ꯑꯗꯩꯗꯤ ꯑꯥꯙꯥꯔ ꯍꯥꯎꯁꯤꯡ ꯐꯥꯏꯅꯥꯟꯁ ꯂꯤꯃꯤꯇꯦꯠ ꯀꯣ, ꯄꯦꯅꯥ ꯁꯤꯃꯦꯟꯠ ꯏꯟꯗꯁꯇ꯭ꯔꯤꯁ, ꯁꯤ ꯃꯌꯥꯝꯁꯦ ꯑꯞꯀꯃꯤꯡ ꯉꯥꯛꯇꯅꯦꯕ, ꯍꯥꯏꯗꯤ ꯂꯥꯛꯇꯣꯔꯤꯕꯀꯣ꯫ ꯀ꯭ꯂꯣꯖ ꯑꯣꯏꯈ꯭ꯔꯕ IPO ꯁꯤꯗ ꯃꯌꯥꯝ ꯂꯩꯔꯦ, ꯀꯤ ꯁ꯭ꯇꯣꯟ ꯑꯗꯨꯒ ꯁꯤꯗꯀꯣ꯫ ꯑꯗꯨꯒ ꯍꯧꯖꯤꯛ ꯑꯩꯈꯣꯏꯅ ꯑꯦꯄ꯭ꯂꯥꯏ ꯇꯧꯕ ꯌꯥꯕꯗ, ꯍꯧꯖꯤꯛ ꯍꯧꯖꯤꯛ ꯂꯧꯕ ꯌꯥꯕꯗ ꯂꯩꯔꯤꯕ IPOꯁꯤꯅ ꯀꯅꯥꯅꯣ ꯍꯥꯏꯔꯒꯗ AMBO agri ꯍꯥꯏꯕꯀꯣ꯫ ꯍꯥꯏꯔꯤꯕ ꯁꯤꯒꯤ ꯀꯝꯄꯅꯤꯁꯤ ꯂꯧꯕ ꯌꯥꯔꯤꯕ ꯍꯧꯖꯤꯛ ꯍꯧꯖꯤꯛ ꯃꯥꯏ IPOꯁꯦ ꯑꯣꯄꯟ ꯇꯧꯔꯤꯕ ꯗꯦꯠ 21st 24 ꯐꯥꯎ꯫ ꯍꯥꯏꯕꯗꯤ ꯁꯤꯒꯨꯝꯕ IPOꯁꯦ ꯑꯩꯈꯣꯏꯅ ꯂꯧꯕ ꯃꯇꯝꯗ 3 ꯗꯦꯖꯀꯤ ꯃꯥꯏ ꯃꯇꯝ ꯄꯤꯌꯦꯕꯀꯣ꯫ 3 ꯗꯦꯖ, 21st 24 ꯐꯥꯎ ꯃꯔꯛꯇ ꯁꯨꯇꯤ ꯑꯃ ꯌꯥꯎꯔꯝꯕ ꯌꯥꯏꯀꯣ꯫ ꯁꯤ ꯂꯩꯔꯦ ꯀꯣ꯫ ꯌꯦꯡꯁꯦ, 21stꯅ 24 ꯐꯥꯎ ꯀꯣ, ꯁꯨꯇꯤꯕꯨ ꯌꯥꯎꯕ ꯌꯥꯎꯈꯤꯗꯕ ꯃꯥꯜꯂꯦ꯫ 4 ꯗꯦꯖ ꯄꯤꯔꯕ꯭ꯔꯥ? ꯍꯥꯟꯅꯗꯤ 3 ꯗꯦꯖꯇꯪ ꯄꯤꯔꯝꯕꯅꯤꯀꯣ꯫ ꯁꯤꯒꯤ 21st 24 ꯐꯥꯎꯁꯦ, ꯁꯤꯒꯤ ꯃꯅꯨꯡꯁꯤꯗ ꯑꯩꯅ ꯑꯩꯒꯤ ꯀꯩꯅꯣꯁꯦ ꯂꯧꯍꯧꯒꯗꯕꯅꯦꯕ, ꯑꯩꯅ ꯂꯧꯒꯦ ꯍꯥꯏꯔꯒꯗꯤ꯫ ꯑꯗꯣ ꯂꯧꯗ꯭ꯔꯤꯉꯩꯗ ꯑꯩꯈꯣꯏꯅ ꯁꯤꯗ ꯃꯥꯏ ꯗꯤꯇꯦꯜ ꯌꯦꯡꯕ ꯌꯥꯏ꯫ ꯁꯤꯗ ꯀꯔꯤꯅꯣ ꯀꯣ, ꯀꯔꯤ ꯅꯨꯃꯤꯠꯇꯒꯤ ꯑꯣꯐꯔ ꯁ꯭ꯇꯥꯔꯠ, ꯑꯣꯐꯔ ꯁ꯭ꯇꯥꯔꯠ ꯍꯥꯏꯗꯤ ꯑꯩꯅ ꯍꯥꯏꯔꯤꯕ IPOꯁꯦ ꯂꯧꯕ ꯌꯥꯕ ꯅꯨꯃꯤꯠꯇꯣ, ꯁ꯭ꯇꯥꯔꯇꯤꯡ ꯗꯦꯗꯣ ꯑꯗꯨ ꯑꯣꯏꯗꯣꯏꯅꯤ꯫ ꯑꯣꯐꯔ ꯑꯦꯟ ꯑꯔꯣꯏꯕ ꯅꯨꯃꯤꯠꯇꯣ ꯁꯤꯗ ꯑꯣꯏꯗꯣꯏꯅꯤ꯫ ꯍꯥꯏꯔꯤꯕꯁꯤꯒꯤ 21 ꯇꯨ 24ꯁꯤꯗ ꯑꯩꯅ ꯑꯩꯒꯤ ꯁꯤꯒꯤ IPOꯁꯦ ꯂꯧꯒꯦ ꯍꯥꯏꯅ ꯑꯩ ꯑꯣꯔꯗꯔ ꯇꯧꯕ ꯌꯥꯏ ꯀꯣ꯫ ꯑꯗꯣ ꯑꯩꯅ ꯑꯣꯔꯗꯔ ꯇꯧꯈꯤꯕ IPOꯁꯤ ꯍꯦꯛꯇ ꯁꯣꯏꯗꯅ ꯐꯪꯒꯗ꯭ꯔꯥ ꯍꯥꯏꯔꯒꯗꯤ ꯐꯪꯗꯕꯁꯨ ꯌꯥꯏꯀꯣ, ꯐꯪꯕꯁꯨ ꯌꯥꯏ, ꯐꯪꯗꯕꯁꯨ ꯌꯥꯏ꯫ ꯀꯔꯤꯒꯤꯅꯣ ꯍꯥꯏꯔꯒꯗꯤ MBO agri ꯍꯥꯏꯔꯤꯕꯁꯤꯒꯤ ꯀꯝꯄꯅꯤꯁꯤ ꯌꯥꯝꯅ ꯑꯐꯕ ꯀꯝꯄꯅꯤ ꯑꯃꯅꯦ ꯂꯧꯔꯁꯤ꯫ ꯃꯌꯥꯝꯅ ꯈꯜꯂꯦꯕ ꯃꯥꯒꯤ ꯁꯤꯌꯔꯁꯤꯗꯤ ꯀꯣ, ꯃꯥꯔꯀꯦꯠꯇ ꯌꯥꯝꯅ ꯍꯦꯛꯇ ꯍꯥꯏ ꯄ꯭ꯔꯣꯐꯤꯠꯀ ꯂꯣꯏꯅꯅ ꯊꯣꯛꯂꯒ ꯌꯥꯝꯅ ꯀꯩꯅꯣ, ꯌꯥꯝꯅ ꯐꯒꯗꯧꯕ ꯃꯥꯜꯂꯦ ꯍꯥꯏꯅ ꯈꯟꯅꯔꯒ ꯃꯤ ꯃꯌꯥꯝꯁꯦ ꯗꯤꯃꯥꯟꯁꯦ, ꯍꯥꯏꯗꯤ ꯃꯥꯒꯤ ꯊꯥꯗꯣꯔꯛꯏꯕ ꯁꯤꯌꯥꯔ ꯃꯁꯤꯡꯁꯤꯒ ꯑꯗꯨꯒ ꯗꯤꯃꯥꯟ ꯇꯧꯔꯛꯏꯁꯤꯡꯁꯤꯒ ꯀꯣ, ꯗꯤꯃꯥꯟꯁꯤꯅ ꯌꯥꯝꯅ ꯍꯦꯜꯂꯛꯑꯒꯗꯤ ꯀꯣ, ꯍꯥꯏꯗꯤ ꯃꯤꯟꯁ ꯁꯤꯌꯥꯔꯗꯣ ꯀꯣꯟꯅꯗ꯭ꯔꯒꯗꯤ ꯀꯩꯗꯧꯒꯦ ꯍꯥꯏ ꯀꯥꯟꯗ ꯃꯣꯏꯁꯦ ꯂꯛꯀꯤ ꯗ꯭ꯔꯣ ꯇꯧꯕꯩ ꯇꯥꯏꯞꯇ ꯇꯧꯔꯒ ꯃꯤꯁꯦ ꯁꯦꯂꯦꯛ ꯇꯧꯔꯒ ꯄꯤꯌꯦꯕꯀꯣ꯫ ꯑꯗꯣ ꯑꯩꯅ ꯑꯣꯔꯗꯔ ꯇꯧꯔꯤꯕ ꯑꯩꯒꯤ IPOꯁꯦ ꯐꯪꯕ ꯑꯣꯔ ꯐꯪꯗꯕꯁꯦ, ꯉꯁꯥꯏꯒꯤ ꯗꯦꯠ 24ꯗ ꯑꯩꯅ ꯑꯣꯔꯗꯔ ꯇꯧꯔꯦ ꯈꯜꯂꯁꯤ, ꯗꯦꯠ 29ꯗ ꯑꯩꯒꯤ ꯐꯪꯕ ꯐꯪꯗꯕꯁꯦ 29 ꯅꯠꯇ꯭ꯔꯒ 30ꯗ ꯈꯪꯉꯅꯦꯕ, ꯐꯪꯕ ꯐꯪꯗꯕ ꯀꯣ꯫ ꯑꯣꯀꯦ, ꯑꯗꯣ ꯑꯩ ꯐꯪꯉꯒꯗꯤ ꯑꯣꯀꯦ ꯑꯣꯏꯔꯦ, ꯐꯪꯗ꯭ꯔꯒꯗꯤ ꯀꯣ, ꯔꯤꯐꯟ ꯏꯅꯤꯁꯤꯌꯦꯁꯟ ꯍꯥꯏꯁꯦ, ꯐꯪꯗ꯭ꯔꯒꯗꯤ ꯉꯁꯥꯏꯒꯤ ꯑꯩꯅ ꯁꯤꯗ IPO ꯂꯧꯕꯗ ꯄꯤꯈꯤꯕ ꯄꯩꯁꯥꯗꯣ ꯑꯗꯨ ꯍꯟꯗꯣꯛꯄꯒꯤ ꯅꯨꯃꯤꯠꯅꯦꯕ ꯁꯤꯅ꯫ ꯄꯩꯁꯥ ꯍꯟꯗꯣꯛꯄꯁꯤꯅ ꯀꯃꯥꯏꯅ ꯍꯟꯗꯣꯛꯀꯦ ꯍꯥꯏ ꯀꯥꯟꯗ, ꯑꯩꯈꯣꯏꯅ IPO ꯑꯃ ꯂꯧꯕ ꯍꯥꯏꯕꯁꯦ ꯀꯣ, ꯑꯩꯅ IPOꯁꯦ ꯂꯩꯕ ꯃꯇꯝꯗ ꯈꯨꯗꯛꯇ ꯑꯩꯒꯤ ꯄꯩꯁꯥꯁꯦ ꯕꯦꯡ ꯑꯦꯀꯥꯎꯟꯗꯒꯤ ꯀꯩꯅꯣꯁꯤꯗ ꯄꯤꯈꯤꯗꯦꯕ ꯀꯣ꯫ ꯑꯩꯅ ꯁꯤ IPO ꯂꯧꯕꯗ ꯁꯤꯖꯤꯟꯅꯔꯤꯕ ꯑꯦꯃꯥꯎꯟꯁꯦ, IPO ꯂꯧꯕꯗ ꯁꯤꯖꯤꯟꯅꯔꯤꯕ ꯉꯁꯥꯏꯒꯤ ꯐꯟꯗꯣ ꯑꯗꯨ ꯑꯩꯒꯤ ꯕꯦꯡ ꯑꯦꯀꯥꯎꯟꯁꯤꯗ, ꯁꯦꯚꯤꯡ ꯑꯦꯀꯥꯎꯟꯒꯤ ꯃꯅꯨꯡꯁꯤꯗ ꯕ꯭ꯂꯣꯛ ꯇꯧꯁꯤꯜꯂꯒ ꯊꯝꯃꯦꯕ ꯀꯣ, ꯃꯇꯝ ꯈꯔꯒꯤ ꯑꯣꯏꯅ, ꯁꯤꯒꯤ ꯔꯤꯐꯟ ꯏꯅꯤꯁꯤꯌꯦꯁꯟ ꯅꯨꯃꯤꯠꯁꯤꯐꯥꯎ ꯀꯣ꯫ ꯑꯗꯨꯒ IPOꯁꯦ ꯑꯩꯅ ꯐꯪꯉꯒꯗꯤ ꯍꯥꯏꯔꯤꯕ ꯕ꯭ꯂꯣꯛ ꯇꯧꯔꯤꯕ ꯑꯦꯃꯥꯎꯟꯁꯦ ꯀꯝꯄꯅꯤꯗꯨꯗ ꯀꯣ, MBO ꯑꯦꯒ꯭ꯔꯤꯁꯦ ꯁꯤꯗ ꯇ꯭ꯔꯥꯟꯁꯐꯔ ꯇꯧꯊꯣꯛꯈ꯭ꯔꯅꯤ꯫ ꯑꯗꯨꯒ IPOꯁꯦ ꯑꯩꯉꯣꯟꯗ ꯐꯪꯗ꯭ꯔꯒꯅ ꯕ꯭ꯂꯣꯛ ꯇꯧꯔꯒ ꯊꯝꯃꯤꯕ ꯑꯩꯒꯤ ꯑꯦꯀꯥꯎꯟꯗꯣ, ꯑꯦꯀꯥꯎꯟꯗꯨꯒꯤ ꯃꯅꯨꯡꯗ ꯕ꯭ꯂꯣꯛ ꯇꯧꯔꯒ ꯊꯝꯃꯝꯃꯤꯕ ꯐꯟꯗꯣ ꯑꯟꯕ꯭ꯂꯣꯛ ꯇꯧꯕꯤꯔꯝꯃꯅꯤ ꯀꯣ, ꯁꯤꯐꯥꯎ꯫ ꯑꯗꯣ ꯀꯩꯒꯨꯝꯕ ꯐꯪꯉꯒꯗꯤ, ꯉꯁꯥꯏ ꯑꯩꯅ IPOꯅꯤ ꯍꯥꯏꯅ IPOꯗ ꯂꯧꯔꯤꯕ ꯑꯩꯒꯤ ꯀꯝꯄꯅꯤꯒꯤ ꯁꯤꯌꯥꯔꯁꯤꯡꯗꯣ ꯗꯤꯃꯦꯠ ꯇ꯭ꯔꯥꯟꯁꯐꯔ ꯍꯥꯏꯅ ꯁꯤꯗ ꯀꯩꯅꯣꯒꯤ ꯁꯦ ꯗꯦꯠ 1 ꯀꯣ, ꯗꯤꯁꯦꯝꯕꯔ 1ꯗ ꯗꯤꯃꯦꯠ ꯇ꯭ꯔꯥꯟꯁꯐꯔ ꯇꯧꯔꯛꯑꯅꯤ ꯅꯨꯃꯤꯗꯥꯡꯗꯀꯣ꯫ ꯑꯗꯨꯒ ꯗꯤꯁꯦꯝꯕꯔ 2ꯗ ꯂꯤꯁꯇꯤꯡ ꯀꯣ, ꯃꯥꯔꯀꯦꯠꯇ ꯂꯤꯁꯇꯤꯡ ꯇꯧꯔꯛꯀꯗꯧꯕ꯫ ꯍꯥꯏꯕꯗꯤ ꯁꯤꯒꯤ AMBO ꯀꯣ, ꯑꯦꯒ꯭ꯔꯤ ꯍꯥꯏꯔꯤꯕ ꯁꯤ ꯀꯝꯄꯅꯤꯁꯦ ꯍꯧꯖꯤꯛ ꯍꯧꯖꯤꯛꯇꯤ ꯑꯩꯈꯣꯏꯒꯤ ꯁꯤꯗ ꯆꯪꯁꯤꯜꯂꯒ ꯅꯪꯅ ꯁꯔꯆ ꯇꯧꯕꯗ ꯐꯪꯈꯤꯔꯣꯏꯕ, ꯑꯩꯈꯣꯏꯒꯤ ꯋꯥꯆ ꯂꯤꯁꯇ ꯀꯣ, ꯐꯪꯗꯔꯤꯀꯣ, ꯐꯪꯗꯔꯤ꯫ ꯑꯗꯨꯕꯨ ꯁꯤ 2nd ꯗꯤꯁꯦꯝꯕꯔꯗꯗꯤ ꯁꯤ ꯐꯪꯉꯅꯤꯕ ꯀꯣ꯫ ꯑꯣꯀꯦ, ꯁꯤꯐꯥꯎ ꯂꯩꯔꯦ꯫ ꯑꯗꯣ ꯑꯩꯅ ꯁꯤ ꯑꯩꯗꯤ ꯑꯗꯨꯝ ꯌꯥꯔꯦ, ꯁꯤ ꯑꯦꯄ꯭ꯂꯥꯏ ꯇꯧꯔꯒꯦ ꯍꯥꯏꯔꯒꯗꯤ ꯑꯩꯅ ꯑꯦꯄ꯭ꯂꯥꯏꯅ ꯆꯪꯕ ꯃꯇꯝꯁꯤꯗ ꯂꯩꯔꯤꯁꯦ ꯏꯟꯚꯦꯁꯇꯔ ꯇꯥꯏꯞ ꯀꯣ꯫ ꯑꯩꯁꯦ ꯏꯟꯚꯦꯁꯇꯔ ꯇꯥꯏꯞꯁꯤꯗ ꯀꯅꯥꯅꯣ ꯍꯥꯏꯔꯒꯗꯤ ꯁꯤꯗ ꯂꯩꯔꯦ, ꯏꯟꯗꯤꯕꯤꯖꯨꯋꯦꯜ ꯏꯟꯚꯦꯁꯇꯔꯅꯤ ꯃꯣꯏꯅ ꯑꯗꯨꯝ ꯄꯤꯔꯦꯀꯣ꯫ ꯏꯁꯨ ꯗꯦꯠ 21st ꯁꯤꯐꯥꯎ ꯑꯣꯏꯔꯦ ꯀꯣ꯫ Issue size, number of shares ꯍꯥꯟꯅ 0 ꯄꯤꯁꯤꯜꯂꯝꯃꯦ꯫ ꯑꯗꯨꯒ ꯏꯁꯨ ꯄ꯭ꯔꯥꯏꯁ ꯔꯦꯟꯖ ꯂꯨꯄꯥ 30ꯗ ꯄꯤꯔꯦ꯫ ꯂꯣꯠ ꯁꯥꯏꯖ ꯀꯣ, 400ꯇ ꯄꯤꯔꯦ ꯂꯣꯠ ꯁꯥꯏꯖ꯫ ꯂꯣꯠ ꯁꯥꯏꯖ 400 ꯑꯣꯏꯔꯒꯗꯤ 400 ꯏꯟꯇꯨ 30ꯗꯤ ꯐꯅ ꯌꯥꯝ ꯇꯥꯔꯝꯃꯅꯤ꯫ 400 ꯏꯟꯇꯨ 30ꯗꯤ 1,20,000 ꯇꯥꯔꯦ꯫ ꯌꯥꯏꯀꯣ? ꯑꯁꯤꯒꯤ ꯍꯥꯏꯔꯤꯕ ꯀꯩꯅꯣꯁꯦ, ꯁꯤꯁꯤꯗꯤ ꯄꯩꯁꯥꯁꯦ ꯆꯥꯎꯃꯟꯈ꯭ꯔꯦꯅ ꯑꯩꯈꯣꯏ ꯂꯧꯕ ꯉꯝꯗꯦꯀꯣ꯫ ꯀꯅꯥꯒꯨꯝꯕ ꯂꯧꯕ ꯉꯝꯃꯒꯗꯤ ꯂꯧꯕ ꯌꯥꯏ꯫ ꯑꯗꯨꯒ ꯑꯞ ꯇꯨ 15,000 ꯐꯥꯎꯒꯤ ꯃꯔꯛꯇ ꯊꯣꯛꯂꯛꯄ IPO ꯂꯩ ꯀꯣ꯫ ꯑꯗꯨꯗꯗꯤ ꯑꯩꯈꯣꯏ ꯒ꯭ꯔꯨꯞꯇꯨꯁꯨ ꯅꯍꯥꯟꯋꯥꯏꯗ ꯌꯥꯝ ꯂꯧꯔꯝꯃꯤ, ꯑꯉꯥꯡꯁꯤꯡ ꯑꯗꯨꯝ ꯄ꯭ꯔꯣꯐꯤꯠ ꯂꯧꯕꯁꯨ ꯌꯥꯎꯅꯈꯤ꯫ ꯑꯗꯨꯕꯨ ꯄꯦꯇꯤꯑꯦꯝ ꯍꯥꯏꯅ ꯑꯃ ꯂꯥꯛꯈꯤꯕꯗ ꯄꯨꯔꯥ ꯃꯌꯥꯝꯁꯦ ꯕꯤꯠ ꯇꯦꯛꯅꯈꯤꯀꯣ꯫ ꯄꯦꯇꯤꯑꯦꯝꯗ ꯂꯧꯔꯒ ꯄꯩꯁꯥꯁꯦ ꯑꯗꯨꯝ ꯐꯖꯅ ꯃꯥꯡꯅꯈꯤꯕꯗ, ꯑꯣꯄꯟ ꯇꯧꯔꯛꯄꯗ ꯃꯥꯡꯉ ꯊꯣꯛꯂꯛꯄꯩꯀꯣ꯫ ꯁꯤ ꯂꯩꯔꯦ꯫ ꯑꯩꯅ ꯂꯧꯗꯣꯏꯁꯦ ꯀ꯭ꯋꯥꯟꯇꯤꯇꯤ 400ꯅꯤ, ꯄ꯭ꯔꯥꯏꯁꯅ ꯂꯨꯄꯥ 30ꯅꯤ ꯀꯣ꯫ ꯑꯩꯅ ꯁꯤ ꯁꯕꯃꯤꯠ ꯇꯧꯕ ꯃꯇꯝꯗ ꯆꯠꯇꯣꯏꯁꯤꯅ ꯑꯩꯒꯤ ꯁꯤꯗ UPI ID ꯌꯥꯎꯔꯤꯁꯦ ꯎꯕ꯭ꯔꯥ? birchandra.it@okaxis ꯀꯣ꯫ ꯁꯕꯃꯤꯠ ꯇꯧꯕ ꯃꯇꯝꯗ ꯁꯤꯒꯤ UPIꯁꯤ ꯆꯠꯈ꯭ꯔꯅꯤ꯫ ꯆꯠꯈ꯭ꯔꯒ ꯑꯩꯒꯤ ꯃꯣꯕꯥꯏꯜꯗ ꯑꯦꯂꯥꯔꯠ ꯑꯃ ꯂꯥꯛꯀꯅꯤ, ꯁꯤ ꯌꯥꯕ꯭ꯔꯥ ꯂꯧꯗꯣꯏꯁꯦ ꯍꯥꯏꯅ꯫ ꯑꯩꯅ ꯑꯣꯀꯦ ꯍꯥꯏꯅ ꯑꯦꯂꯣ ꯇꯛ ꯇꯧꯈꯤꯕꯗ ꯑꯩꯒꯤ ꯑꯦꯀꯥꯎꯟꯗꯒꯤ ꯀꯣ, ꯍꯥꯏꯔꯤꯕ ꯁꯤꯒꯤ ꯑꯦꯃꯥꯎꯟꯁꯦ ꯕ꯭ꯂꯣꯛ ꯇꯧꯁꯤꯜꯂ ꯊꯝꯈ꯭ꯔꯅꯦꯕ ꯃꯣꯏꯅ ꯀꯣ꯫ ꯕ꯭ꯂꯣꯛ ꯇꯧꯔ ꯊꯝꯈ꯭ꯔꯅꯤ꯫ ꯑꯟꯕ꯭ꯂꯣꯛ ꯀꯔꯝꯕ ꯃꯇꯝ ꯇꯧꯔꯛꯀꯅꯤ? ꯍꯌꯦꯡ ꯀꯩꯅꯣꯗ ꯂꯣꯏꯁꯤꯜꯂꯛꯑꯀꯥꯟꯗ꯫ ꯌꯥꯏꯀꯣ? ꯁꯨꯃꯥꯏꯅ ꯑꯩꯈꯣꯏꯅ IPOꯁꯦ ꯂꯧꯕ ꯌꯥꯏ ꯀꯣ꯫ ꯂꯧꯔꯕ ꯃꯇꯨꯡꯗ ꯑꯩꯈꯣꯏꯅ ꯉꯥꯏꯗꯣꯏꯁꯤꯅ ꯉꯁꯥꯏ ꯃꯥꯒꯤ ꯂꯤꯁꯇꯤꯡ ꯇꯧꯔꯛꯄ ꯗꯦꯠꯁꯦ ꯉꯥꯏꯗꯣꯏꯅꯦ ꯑꯩꯉꯣꯟꯗ ꯐꯪꯉꯒꯗꯤ꯫ ꯂꯤꯁꯇꯤꯡ ꯇꯧꯕ ꯅꯨꯃꯤꯠꯁꯤꯗ ꯃꯥꯏ ꯄ꯭ꯔꯣꯐꯤꯠꯁꯦ ꯈꯔ ꯐꯖꯅ ꯂꯥꯛꯑꯒꯗꯤ ꯑꯩꯅ ꯌꯣꯟꯊꯣꯛꯈ꯭ꯔꯒꯦ ꯍꯥꯏꯁꯨ ꯑꯗꯨꯝ ꯌꯣꯟꯕ ꯌꯥꯏꯀꯣ꯫ ꯑꯩ ꯌꯣꯟꯈꯤꯔꯣꯏꯒꯦ ꯑꯗꯨꯝ ꯊꯝꯒꯦ ꯍꯥꯏꯁꯨ ꯑꯗꯨꯝ ꯊꯝꯍꯧꯕ ꯌꯥꯏ, ꯊꯣꯏꯗꯣꯛꯅ ꯑꯀꯥꯏꯕ ꯂꯩꯇꯦ ꯀꯣ꯫ ꯀꯣꯏꯁꯟ ꯂꯩꯅꯕ꯭ꯔꯣ ꯃꯌꯥꯝ? ꯀꯣꯏꯁꯟ ꯈꯔꯗꯤ ꯂꯩꯐꯝ ꯊꯣꯛꯏꯗ꯫ ꯁꯥꯔ, ꯀꯣꯏꯁꯟ ꯑꯝꯇ ꯍꯪꯒꯦꯕ꯫ ꯑꯧ, ꯍꯥꯏꯕꯤꯔꯛꯑꯣ꯫ ꯁꯥꯔ, ꯑꯩꯈꯣꯏ ꯀꯩꯅꯣ ꯀ꯭ꯂꯣꯖ ꯇꯧꯈ꯭ꯔꯕ ꯀꯝꯄꯅꯤꯁꯤꯡꯁꯦ, IPOꯁꯤꯡꯁꯦ꯫ IPO close ꯇꯧꯕ ꯀꯝꯄꯅꯤ, ꯃꯣꯏꯁꯦ ꯑꯃꯨꯛꯇꯪ ꯀ꯭ꯂꯣꯖ ꯇꯧꯔꯒꯗꯤ ꯄꯔꯃꯅꯦꯟ ꯑꯣꯏꯕ꯭ꯔꯥ? ꯑꯧ, ꯁꯤ ꯀ꯭ꯂꯣꯖ ꯇꯧꯈ꯭ꯔꯦꯀꯣ, ꯍꯥꯏꯗꯤ IPO close ꯇꯧꯈ꯭ꯔꯦ꯫ ꯑꯗꯨꯕꯨ ꯃꯣꯏꯒꯤ ꯀꯩꯅꯣꯁꯤ ꯌꯦꯡꯁꯤꯀꯣ, ꯗꯤꯇꯦꯜ꯫ ꯂꯤꯁꯇꯤꯡ ꯗꯦꯠ ꯀꯌꯥꯗ ꯇꯧꯈꯤꯕꯅꯣ? ꯂꯤꯁꯇꯤꯡꯁꯦ ꯗꯦꯠ 24ꯗ, ꯍꯌꯦꯡ ꯂꯤꯁꯇꯤꯡ ꯇꯧꯗꯣꯏꯅꯤ ꯁꯤꯀꯣ꯫ ꯑꯗꯣ ꯍꯌꯦꯡꯗꯤ ꯁꯦ ꯐꯪꯉꯅꯤ ꯑꯩꯈꯣꯏ ꯁꯤꯗ꯫ ꯀꯣ, ꯁꯤꯒꯤ ꯔꯁꯇꯝ ꯖꯤ ꯍꯥꯏꯕ ꯃꯥꯅꯤ ꯃꯥꯁꯦꯀꯣ, ꯀꯤꯁꯇꯣꯟ ꯀꯣ꯫ ꯁꯤꯒꯤ ꯔꯁꯇꯝ ꯖꯤ ꯍꯥꯏꯁꯦ ꯍꯧꯖꯤꯛꯇꯤ ꯐꯪꯗ꯭ꯔꯤꯗꯅ ꯁꯦ ꯁꯔꯆ ꯇꯧꯕ, ꯍꯌꯦꯡꯗꯤ ꯐꯪꯉꯅꯤ ꯀꯣ꯫ ꯑꯗꯩꯗꯤ ꯁꯦ ꯑꯁꯤꯃꯨꯛ ꯌꯦꯡꯁꯤ꯫ ꯁꯤꯗꯤ ꯂꯤꯁꯇꯤꯡ ꯗꯦꯠ ꯀꯌꯥꯗ ꯇꯧꯈ꯭ꯔꯦ? ꯗꯦꯠ 21ꯗ ꯇꯧꯈ꯭ꯔꯦꯕꯀꯣ꯫ ꯀꯔꯤ ꯀꯝꯄꯅꯤꯅꯣ? ꯑꯥꯔꯁꯤꯟ ꯍꯥꯏꯕꯀꯣ꯫ ꯌꯦꯡꯁꯤ ꯁꯤꯁꯨ꯫ ꯁꯤꯗꯤ ꯍꯧꯖꯤꯛ ꯐꯪꯉꯝꯃꯅꯤ꯫ ꯇꯨ, ꯁꯤ ꯐꯪꯒꯗ꯭ꯔꯥ? ꯁꯤꯒꯤꯁꯤꯅꯦꯕ ꯍꯧꯖꯤꯛ ꯁꯤ ꯊꯣꯔꯛꯏꯁꯤ ꯂꯩꯔꯦ꯫ ACI꯫ ꯂꯩꯕ ꯃꯇꯝꯗ ꯀꯌꯥ ꯀꯌꯥꯗ ꯂꯩ? ꯀꯩꯅꯣꯗ ꯁꯤꯗ ꯃꯌꯥꯝꯅ ꯂꯧꯅꯈꯩꯁꯦ, 450 ꯀꯣ, 450 ꯇꯨ 470ꯒ 4 ꯁꯤꯒꯤ ꯃꯔꯛꯇ ꯂꯩꯅꯈꯤꯕꯅꯦꯕ ꯁꯤ IPOꯁꯦ꯫ ꯑꯗꯨꯒ ꯃꯥꯅ ꯑꯣꯄꯟ ꯇꯧꯔꯛꯄꯅ ꯀꯌꯥꯗ ꯑꯣꯄꯟ ꯇꯧꯔꯛꯄ ꯑꯗꯨꯁꯨ ꯐꯪꯒꯅꯤ ꯁꯤꯗꯩꯀꯣ꯫ 3 ꯗꯦꯖꯇ ꯉꯥꯏꯔꯤ ꯃꯥꯁꯦ ꯃꯥꯔꯀꯦꯠꯇ ꯂꯥꯛꯄ ꯀꯣ, ꯅꯨꯃꯤꯠ ꯍꯨꯝꯅꯤꯒꯤ ꯆꯥꯡꯅꯤ ꯁꯤ ꯂꯩꯁꯦ꯫ ꯃꯥꯁꯦ ꯑꯣꯄꯟ ꯇꯧꯔꯛꯄ ꯃꯇꯝꯗ 449, 450 ꯁ꯭ꯋꯥꯏꯗ ꯑꯣꯄꯟ ꯇꯧꯔꯛꯑꯦ ꯂꯣꯁꯇꯀꯣ꯫ ꯑꯗꯨꯒ ꯁꯤꯗꯒꯤ ꯍꯥꯏꯒꯠꯂꯛꯄꯗꯨꯅ, ꯍꯥꯏꯒꯠꯂꯨꯔꯒ ꯃꯥꯁꯦ ꯑꯥ ꯌꯧꯔꯦ, 475 ꯀꯣ꯫ ꯅꯦꯛꯁ ꯗꯦꯗ ꯑꯃꯨꯛ ꯇꯥꯔꯦ, ꯑꯃꯨꯛ ꯀꯥꯈꯠꯂꯛꯏꯀꯣ꯫ ꯍꯧꯖꯤꯛꯇꯤ ꯃꯥꯁꯦ ꯀꯥꯈꯠꯂꯛꯄꯒꯤ ꯃꯑꯣꯡꯅꯤ ꯀꯣ꯫ ꯁꯨꯃꯥꯏꯅ ꯑꯩꯈꯣꯏꯅ IPOꯗꯒꯤ, ꯉꯁꯥꯏꯒꯤ IPOꯁꯤ ꯂꯤꯁꯇꯤꯡ ꯇꯧꯔꯝꯃꯒ, ꯂꯤꯁꯇꯤꯡ ꯇꯧꯔꯕ ꯃꯇꯨꯡꯗ ꯀ꯭ꯂꯣꯖ ꯇꯧꯁꯤꯟꯈꯔꯦꯕꯀꯣ꯫ ꯑꯗꯨꯗꯩꯗꯤ ꯃꯥꯁꯦ ꯑꯗꯨꯝ ꯃꯥꯒꯤ ꯁꯤꯌꯔꯁꯦ ꯀꯣ, ꯁꯤꯌꯔ ꯃꯥꯔꯀꯦꯠꯁꯤꯗ ꯑꯗꯨꯝ ꯐꯪꯉꯒ ꯂꯩꯔꯅꯦꯕ꯫ ꯁꯤꯗ ACI ꯐꯪꯉꯤꯁꯦ ꯁꯨꯃꯥꯏꯅ꯫ ꯍꯧꯖꯤꯛ ACIꯁꯦ ꯏꯟꯚꯦꯁꯇꯔꯁꯤꯡꯒꯤ ꯃꯔꯛꯇ ꯀꯣ, ꯂꯩꯅꯤꯡꯕ, ꯌꯣꯟꯅꯤꯡꯕ ꯂꯣꯏꯅꯃꯛ ꯌꯥꯔꯕꯅꯦꯕ ꯁꯤꯗ ꯊꯣꯛꯂꯛꯄ ꯍꯥꯏꯁꯦ꯫ ꯍꯥꯏꯀꯣ? ꯁꯨꯃꯥꯏꯅ ꯂꯩꯒꯅꯤ꯫ ꯁꯤ ꯐꯥꯔꯁ ꯇꯥꯏꯝꯅꯤ ꯃꯥꯒꯤ, ꯍꯥꯏꯗꯤ ꯃꯥꯒꯤ ꯂꯥꯏꯐꯀꯤ, ACI ꯍꯥꯏꯔꯤꯕ ꯀꯝꯄꯅꯤꯁꯤꯒꯤ ꯂꯥꯏꯐꯀꯤ ꯑꯍꯥꯟꯕ ꯑꯣꯏꯅ ꯂꯤꯁꯇꯤꯡ ꯇꯧꯔꯛꯏꯅꯦꯕ ꯑꯩꯈꯣꯏꯒꯤ ꯁ꯭ꯇꯣꯛ ꯃꯥꯔꯀꯦꯠꯀꯤ ꯃꯅꯨꯡꯗ ꯀꯣ꯫ IPO ꯂꯧꯕ ꯃꯇꯝꯗ ꯃꯇꯝ ꯈꯨꯗꯤꯡꯃꯛꯇ ꯄ꯭ꯔꯣꯐꯤꯠ ꯈꯛꯇꯪ ꯐꯪꯒꯅꯤ ꯍꯥꯏꯕ ꯂꯩꯇꯦꯀꯣ, ꯂꯣꯁ ꯑꯣꯏꯕꯁꯨ ꯑꯗꯨꯃꯛ ꯌꯥꯎꯋꯦ꯫ ꯑꯇꯩ ꯀꯅꯥ ꯀꯅꯥ ꯀꯣꯏꯁꯟ ꯂꯩꯔꯤꯒꯦ IPO ꯃꯇꯥꯡꯗ? ꯑꯣꯀꯦ, ꯑꯗꯨꯗꯤ ꯑꯩꯈꯣꯏ ꯅꯦꯛꯁ ꯇꯣꯄꯤꯛ ꯂꯥꯛꯀꯦꯀꯣ꯫ ꯁꯤꯗ ꯃꯔꯛꯇ ꯑꯩꯈꯣꯏꯅ ꯀꯩꯅꯣꯁꯤ ꯌꯦꯡꯉꯁꯤ꯫ ꯉꯁꯥꯏ ꯑꯩꯈꯣꯏꯒꯤ ꯀꯩꯅꯣꯁꯦ, ꯕꯦꯡꯛ ꯅꯤꯐꯇꯤ ꯀꯩꯀꯥ ꯂꯩꯔꯤꯕ ꯀꯣ, IPOꯁꯦ ꯑꯩꯈꯣꯏ, IPOꯁꯤ ꯌꯥꯔꯦꯀꯣ ꯃꯌꯥꯝ? ꯀꯣ, ꯁꯤ ꯂꯣꯏ ꯌꯥꯔꯦ꯫ ꯅꯤꯐꯇꯤ 50 ꯍꯥꯏꯔꯁꯤ, ꯅꯤꯐꯇꯤꯁꯦ ꯀꯔꯤꯅꯣ ꯌꯦꯡꯉꯁꯤꯕ ꯀꯣ꯫ ꯅꯤꯐꯇꯤꯁꯦ ꯀꯔꯤꯅꯣ ꯍꯥꯏ ꯀꯥꯟꯗ, ꯅꯤꯐꯇꯤꯁꯦ ꯑꯩꯈꯣꯏꯅ ꯍꯥꯏꯔꯛꯇꯣꯏꯁꯦ, ꯅꯤꯐꯇꯤꯁꯦ ꯏꯟꯗꯦꯛꯁꯅꯦ ꯍꯥꯏꯔꯛꯇꯣꯏꯅꯦꯕ꯫ ꯏꯟꯗꯦꯛꯁ ꯀꯣ, ꯏꯟꯗꯦꯛꯁ ꯑꯃꯒꯤ ꯃꯃꯤꯡꯅꯤ꯫ ꯀꯅꯥꯒꯤ ꯏꯟꯗꯦꯛꯁꯅꯣ ꯍꯥꯏꯔꯒꯗꯤ NSEꯒꯤ, ꯅꯦꯁꯅꯦꯜ ꯁ꯭ꯇꯣꯛ ꯑꯦꯛꯁꯆꯦꯟꯖꯀꯤ ꯀꯣ꯫ ꯑꯗꯣ ꯅꯤꯐꯇꯤ ꯍꯥꯏꯔꯤꯕ ꯏꯟꯗꯦꯛꯁꯁꯤꯗ ꯀꯩꯀꯩ ꯌꯥꯎꯒꯦ ꯍꯥꯏꯔꯒꯗꯤ, ꯊꯥꯎꯖꯟꯁ ꯀꯝꯄꯅꯤꯒꯤ ꯂꯤꯁ ꯌꯥꯎꯔꯤꯕ ꯀꯣ꯫ ꯉꯁꯥꯏꯒꯤ ꯑꯩꯈꯣꯏꯒꯤ IPO ꯑꯃ ꯃꯥꯅ ꯂꯤꯁꯇꯤꯡ ꯇꯧꯔꯝꯗꯥꯏꯗ ꯀꯩꯗꯧꯋꯦꯕ? ꯁ꯭ꯇꯣꯛ ꯑꯦꯛꯁꯆꯦꯟꯖꯇ ꯆꯪꯉꯒ ꯁꯦꯕꯤꯒꯤ ꯃꯥꯒꯤ ꯀꯩꯅꯣ ꯃꯌꯥꯝꯗꯣ ꯐꯣꯂꯣ ꯇꯧꯔꯒ ꯀꯣ, ꯔꯦꯖꯤꯁꯇꯥꯔ ꯇꯧꯋꯦ ꯍꯥꯏꯌꯦ꯫ ꯑꯗꯨꯒꯤ ꯔꯦꯖꯤꯁꯇꯥꯔ ꯇꯧꯔꯛꯏꯕ ꯀꯝꯄꯅꯤꯗꯣ ꯀꯣ, NSEꯗ ꯔꯦꯖꯤꯁꯇꯥꯔ ꯇꯧꯔꯛꯄ ꯀꯝꯄꯅꯤꯁꯤꯡꯒꯤ ꯂꯤꯁꯇꯣ ꯅꯤꯐꯇꯤꯗ ꯂꯣꯏꯅ ꯌꯥꯎꯔꯤꯕ, ꯅꯤꯐꯇꯤꯒꯤ ꯃꯅꯨꯡꯁꯤꯗ ꯀꯣ꯫ ꯑꯗꯣ ꯍꯥꯏꯔꯤꯕꯁꯤꯒꯤ ꯅꯤꯐꯇꯤꯁꯤ ꯏꯟꯗꯦꯛꯁꯅꯤ ꯀꯣ꯫ ꯍꯥꯏꯔꯤꯕ ꯅꯤꯐꯇꯤꯒꯤ ꯃꯅꯨꯡꯗ ꯂꯩ, ꯏꯟꯗꯦꯛꯁꯅꯤ ꯍꯥꯏꯔꯒꯗꯤ ꯅꯤꯐꯇꯤꯒꯤ ꯃꯅꯨꯡꯗ ꯌꯥꯎꯔꯤꯕ ꯂꯤꯁꯇꯨꯒꯤ ꯃꯅꯨꯡꯗ ꯌꯥꯎꯔꯤꯁꯦ ꯀꯝꯄꯅꯤ ꯃꯌꯥꯝꯒꯤ ꯂꯤꯁꯅꯦꯕ꯫ ꯌꯥꯏꯀꯣ? ꯁꯨꯃꯥꯏꯅ ꯇꯧꯔꯒ BSEꯒꯤꯁꯨ ꯏꯟꯗꯦꯛꯁ ꯂꯩ꯫ BSEꯒꯤ ꯏꯟꯗꯦꯛꯁꯀꯤ ꯃꯃꯤꯡꯅ ꯑꯩꯈꯣꯏꯅ ꯁꯦꯟꯁꯦꯛꯁ ꯍꯥꯏꯔꯒ ꯈꯪꯅꯩ꯫ ꯌꯥꯏꯀꯣ? BSEꯒꯤꯅ ꯑꯩꯈꯣꯏꯅ ꯁꯦꯟꯁꯦꯛꯁ ꯍꯥꯏꯔꯒ ꯈꯪꯅꯩ꯫ NSEꯒꯤ ꯏꯟꯗꯦꯛꯁꯅ ꯑꯩꯈꯣꯏꯅ ꯅꯤꯐꯇꯤ ꯍꯥꯏꯔꯒ ꯈꯪꯅꯩꯕꯀꯣ꯫ ꯑꯗꯣ ꯅꯤꯐꯇꯤꯁꯤꯒꯤ ꯃꯅꯨꯡꯁꯤꯗ ꯀꯣ, ꯁꯕ ꯏꯟꯗꯦꯛꯁ ꯃꯌꯥꯝ ꯑꯃ ꯈꯥꯏꯗꯣꯛꯑꯦꯕ ꯀꯣ꯫ ꯅꯤꯐꯇꯤ 50, ꯅꯤꯐꯇꯤ ꯐꯥꯏꯅꯥꯟꯁ, ꯅꯤꯐꯇꯤ 100 ꯀꯣ, ꯅꯤꯐꯇꯤ ꯕꯦꯡꯛ ꯀꯣ, ꯅꯤꯐꯇꯤ ꯑꯣꯇꯣ, ꯑꯗꯩꯗꯤ ꯅꯤꯐꯇꯤ IT ꯀꯥꯏꯅ ꯃꯌꯥꯝ ꯈꯥꯏꯗꯣꯛꯑꯦꯕ ꯀꯣ꯫ ꯍꯥꯏꯔꯤꯕꯁꯤꯡꯁꯤꯒꯤ ꯃꯔꯛꯇꯒꯤ ꯑꯩꯅ ꯁꯤꯗ ꯅꯤꯐꯇꯤ 50ꯅꯦ, ꯅꯤꯐꯇꯤ ꯐꯥꯏꯅꯥꯟꯁꯅꯦ, ꯑꯦꯟ ꯅꯤꯐꯇꯤ ꯕꯦꯡꯛꯅꯦ, ꯑꯍꯨꯝꯁꯤ ꯈꯛ ꯈꯟꯒꯠꯂꯦꯕ, ꯃꯥꯒꯤ ꯑꯣꯚꯔꯚ꯭ꯌꯨ ꯇꯧꯁꯦꯅ ꯀꯣ꯫ ꯀꯔꯤꯒꯤꯅꯣ ꯑꯗꯨꯝ ꯌꯦꯡꯃꯤꯟꯅꯁꯤꯀꯣ, ꯃꯈꯥ ꯇꯥꯅ ꯃꯌꯥꯝ ꯈꯪꯉꯛꯈꯤꯅꯤ꯫ ꯍꯥꯏꯗꯤ ꯁꯤꯁꯤꯗ ꯂꯥꯛꯏꯁꯦ ꯅꯤꯐꯇꯤ 50 ꯍꯥꯏꯅ ꯑꯩꯅ ꯂꯧꯔꯛꯏꯁꯦ꯫ ꯁꯤꯒꯤ ꯅꯤꯐꯇꯤ 50ꯁꯦ ꯃꯥꯁꯨ ꯏꯟꯗꯦꯛꯁꯅꯤ, ꯍꯥꯏꯗꯤ ꯃꯦꯟ ꯏꯟꯗꯦꯛꯁꯇꯤ ꯁꯤꯗ ꯂꯩꯔꯦꯀꯣ, ꯅꯤꯐꯇꯤꯁꯤꯅꯤ꯫ ꯁꯤꯅ ꯁꯕ ꯏꯟꯗꯦꯛꯁ ꯍꯥꯏꯔꯁꯦ꯫ ꯁꯤꯒꯤ ꯃꯅꯨꯡꯗ ꯌꯥꯎꯕ ꯀꯝꯄꯅꯤ ꯈꯔꯅ ꯄꯨꯜꯂꯒ ꯁꯦꯝꯕꯅꯦ꯫ ꯀꯝꯄꯅꯤ ꯈꯔꯗꯣ ꯀꯔꯝ ꯀꯔꯝꯕ ꯀꯝꯄꯅꯤꯅꯣ ꯍꯥꯏꯔꯒꯗꯤ, ꯍꯥꯏꯗꯤ ꯅꯤꯐꯇꯤ 50ꯒꯤ ꯃꯅꯨꯡꯗ ꯌꯥꯎꯔꯤꯕ ꯀꯝꯄꯅꯤ ꯃꯌꯥꯝꯗꯨꯒꯤ ꯇꯣꯞ 50 ꯀꯝꯄꯅꯤ ꯀꯣ꯫ ꯑꯦꯛꯖꯥꯝꯄꯜ ꯑꯣꯏꯅ ꯔꯤꯂꯥꯌꯟꯁ, ICICI, HDFC ꯀꯣ, ꯁꯤꯒꯨꯝꯕ, ꯍꯥꯏꯗꯤ TCS ꯀꯣ, ꯏꯟꯐꯣꯁꯤꯁ ꯀꯥꯏꯅ ꯂꯩꯔꯤꯁꯤꯡꯁꯦ, ꯁꯨꯝꯕ ꯌꯥꯝꯅ ꯑꯆꯧ ꯑꯆꯧꯕ ꯀꯝꯄꯅꯤ ꯀꯣ, ꯇꯣꯞ 50 ꯀꯝꯄꯅꯤꯁꯤꯅ ꯄꯨꯜꯂꯀꯥꯟꯗ ꯅꯤꯐꯇꯤ 50 ꯍꯥꯏꯁꯦ ꯁꯦꯝꯃꯛꯄꯅꯦꯕ ꯀꯣ꯫ ꯅꯤꯐꯇꯤ 50ꯁꯤ ꯏꯟꯗꯦꯛꯁꯅꯤ꯫ ꯁꯤꯗ ꯑꯩꯈꯣꯏ ꯇ꯭ꯔꯦꯗ ꯇꯧꯕꯗꯤ ꯌꯥꯗꯦ, ꯑꯗꯨꯕꯨ ꯁꯤꯗ ꯑꯩꯅ ꯇ꯭ꯔꯦꯗ ꯇꯧꯒꯦ ꯍꯥꯏꯔꯒꯗꯤ ꯗꯦꯔꯤꯚꯦꯇꯤꯞ ꯃꯥꯔꯀꯦꯠꯇ ꯑꯣꯞꯁꯟꯁ ꯑꯦꯟ ꯐ꯭ꯌꯨꯆꯔꯁ ꯆꯪꯉꯀꯥꯟꯗ ꯇ꯭ꯔꯦꯗ ꯇꯧꯕ ꯌꯥꯏ ꯀꯣ꯫ ꯑꯗꯨꯁꯨ ꯑꯩꯈꯣꯏ ꯇꯝꯃꯛꯈꯤꯅꯤꯀꯣ꯫ ꯁꯤꯃ ꯐꯥꯏꯅꯥꯟꯁꯤꯌꯦꯜ ꯁꯦꯛꯇꯔ ꯀꯣ, ꯐꯥꯏꯅꯥꯟꯁꯤꯌꯦꯜ ꯁꯦꯛꯇꯔ ꯃꯌꯥꯝꯅ ꯄꯨꯜꯂꯒ, ꯐꯥꯏꯅꯥꯟꯁꯤꯌꯦꯜ ꯁꯦꯛꯇꯔꯗ ꯂꯩꯔꯤꯕ ꯀꯝꯄꯅꯤ ꯃꯌꯥꯝꯁꯤꯅ ꯄꯨꯜꯂꯒ ꯁꯦꯝꯕ ꯑꯗꯨꯒꯨꯝꯕ ꯃꯈꯜꯒꯤ ꯏꯟꯗꯦꯛꯁꯅꯤ ꯁꯤꯅꯀꯣ, ꯅꯤꯐꯇꯤ ꯐꯥꯏꯅꯥꯟꯁ꯫ ꯁꯤꯁꯨ ꯗꯥꯏꯔꯦꯛ ꯇ꯭ꯔꯦꯗ ꯂꯧꯕ ꯌꯥꯗꯦ, ꯑꯗꯨꯒ ꯃꯥꯒꯤ ꯗꯦꯔꯤꯚꯦꯇꯤꯞ ꯃꯥꯔꯀꯦꯠꯇ ꯆꯪꯉꯒ ꯇ꯭ꯔꯦꯗ ꯂꯧꯕ ꯌꯥꯒꯅꯤ ꯀꯣ꯫ ꯇꯣꯞ 10 ꯕꯦꯡꯛꯅ ꯄꯨꯜꯂꯀꯥꯟꯗ ꯑꯃꯨꯛ ꯕꯦꯡꯛ ꯅꯤꯐꯇꯤ ꯁꯦꯝꯃꯦꯕ, ꯅꯤꯐꯇꯤ ꯕꯦꯡꯛ ꯀꯣ꯫ ꯍꯥꯏꯔꯤꯕ ꯑꯩꯈꯣꯏ ꯁꯤ ꯅꯤꯐꯇꯤ 50, ꯅꯤꯐꯇꯤ ꯐꯥꯏꯅꯥꯟꯁ ꯑꯦꯟ ꯅꯤꯐꯇꯤ ꯕꯦꯡꯛ ꯀꯣ, ꯁꯤꯒꯤ ꯍꯥꯏꯔꯤꯕ ꯏꯟꯗꯦꯛꯁ ꯑꯍꯨꯝꯁꯦ, ꯁꯤꯗ ꯑꯩꯈꯣꯏ ꯍꯌꯦꯡ ꯑꯩꯈꯣꯏꯅ ꯍꯦꯖꯤꯡ ꯇꯧꯔꯛꯄ ꯃꯇꯝꯗ ꯅꯠꯇ꯭ꯔꯒꯅ ꯑꯣꯞꯁꯟ ꯄꯥꯏꯔꯛꯄ ꯃꯇꯝꯗ ꯁꯤꯗ ꯇ꯭ꯔꯦꯗ ꯄꯥꯏꯔꯛꯀꯅꯦꯕ ꯀꯣ꯫ ꯄꯩꯁꯥ ꯈ꯭ꯋꯥꯏꯗꯒꯤ ꯊꯨꯅ ꯂꯧꯕ ꯌꯥꯕ ꯀꯣ, ꯅꯤꯐꯇꯤ ꯕꯦꯡꯛ, ꯄꯩꯁꯥ ꯈ꯭ꯋꯥꯏꯗꯒꯤ ꯊꯨꯅ ꯃꯥꯡꯕ ꯌꯥꯕ ꯅꯤꯐꯇꯤ ꯕꯦꯡꯛ, ꯑꯗꯨꯒꯨꯝꯕ ꯃꯈꯜꯒꯤ ꯏꯟꯗꯦꯛꯁꯅꯤꯀꯣ꯫ ꯁꯤꯒꯤ ꯑꯍꯨꯝꯁꯤꯗꯅꯤ ꯃꯌꯥꯝꯅ ꯈ꯭ꯋꯥꯏꯗꯒꯤ ꯇ꯭ꯔꯦꯗ ꯇꯧꯅꯔꯒ ꯄꯩꯁꯥ ꯃꯌꯥꯝ ꯍꯨꯟꯗꯣꯛꯏꯕ, ꯄꯩꯁꯥ ꯃꯌꯥꯝ ꯂꯧꯅꯔꯤꯁꯦ꯫ ꯌꯥꯅꯤꯀꯣ ꯃꯌꯥꯝ? ꯀꯣꯏꯁꯟ ꯂꯩꯕ꯭ꯔꯣ? ꯂꯩꯇꯦ ꯀꯣ꯫ ꯑꯗꯨꯗꯤ ꯍꯥꯏꯔꯤꯕꯁꯤꯒꯤ ꯅꯤꯐꯇꯤ 50, ꯅꯤꯐꯇꯤ ꯐꯥꯏꯅꯥꯟꯁ, ꯅꯤꯐꯇꯤ ꯕꯦꯡꯛ, ꯑꯩꯈꯣꯏꯅ ꯑꯩꯒꯤ ꯋꯥꯆ ꯂꯤꯁ ꯁꯦꯠꯑꯞ ꯀꯣ, ꯋꯥꯆ ꯂꯤꯁ ꯍꯥꯏꯁꯤ ꯀꯔꯤꯅꯣ? ꯁꯤꯗ ꯁꯤꯁꯤꯡꯁꯦ ꯍꯥꯞꯆꯤꯟꯒꯦꯗꯤ ꯀꯃꯥꯏꯅ ꯍꯥꯞꯇꯣꯏꯅꯣ ꯍꯥꯏꯕꯀꯣ꯫ ꯋꯥꯆ ꯂꯤꯁꯁꯤꯗꯤ ꯑꯩꯈꯣꯏ ꯀꯔꯤꯅꯣ ꯍꯥꯏ ꯀꯥꯟꯗ, ꯁꯤꯗ ꯁꯤ ꯌꯦꯡꯕꯤꯌꯨ, ꯁꯤ ꯑꯩꯒꯤ ꯖꯦꯔꯣꯗꯥ ꯑꯦꯀꯥꯎꯟꯅꯤ꯫ ꯖꯦꯔꯣꯗꯥ ꯑꯦꯀꯥꯎꯟꯁꯤꯗ 1, 2, 3, 4, 5, 6, 7 ꯍꯥꯏꯅ ꯂꯩ꯫ ꯁꯤꯁꯦ ꯀꯩꯅꯣ ꯋꯥꯆ ꯂꯤꯁꯅꯦꯕ ꯀꯣ꯫ ꯁꯤꯒꯤ ꯋꯥꯆ ꯂꯤꯁꯁꯤꯗ ꯑꯩꯅ ꯉꯁꯥꯏꯒꯤ ꯍꯥꯞꯅꯤꯡꯉꯤꯕ ꯅꯤꯐꯇꯤ 50 ꯑꯦꯗ ꯇꯧꯁꯤꯟꯕ ꯌꯥꯏ꯫ ꯁꯤꯗꯒꯤ ꯁꯔꯆ ꯇꯧꯔꯒ ꯉꯁꯥꯏ ꯑꯩꯅ ICI ꯀꯣ, ICI ꯑꯦꯗ ꯇꯧꯁꯤꯟꯕꯗꯣ ꯑꯗꯨꯃꯥꯏꯅ ꯅꯤꯐꯇꯤ ꯕꯦꯡꯛ ꯀꯣ, ꯅꯤꯐꯇꯤ ꯐꯥꯏꯅꯥꯟꯁ ꯁꯥꯔꯚꯤꯁ ꯁꯨꯃꯥꯏꯅ ꯑꯦꯗ ꯂꯣꯏ ꯇꯧꯁꯤꯟꯕ ꯌꯥꯏ ꯀꯣ꯫ ꯅꯤꯐꯇꯤ ꯐꯥꯏꯅꯥꯟꯁ ꯁꯥꯔꯚꯤꯁ ꯍꯧꯖꯤꯛ ꯀꯗꯥꯏꯗ ꯂꯩꯕ ꯃꯥꯒꯤ ꯆꯥꯔꯠ ꯑꯩꯈꯣꯏ ꯀ꯭ꯂꯤꯛ ꯇꯧꯔꯒ ꯑꯗꯨꯝ ꯌꯦꯡꯕ ꯌꯥꯅꯤ ꯀꯣ꯫ ꯑꯗꯩꯗꯤ ꯅꯤꯐꯇꯤ ꯕꯦꯡꯛꯒꯤ ꯌꯦꯡꯕ ꯌꯥꯅꯤ, ꯁꯤ ꯂꯣꯏ ꯌꯦꯡꯕ ꯌꯥꯅꯤ ꯀꯣ꯫ ꯑꯗꯣ ꯋꯥꯆ ꯂꯤꯁꯁꯦ ꯀꯩꯅꯣ ꯍꯥꯏꯗꯤ ꯋꯥꯆ ꯂꯤꯁꯁꯤꯗ ꯑꯩꯅ ꯂꯧꯅꯤꯡꯉꯤꯕ ꯇ꯭ꯔꯦꯗ, ꯍꯥꯏꯗꯤ ꯑꯩꯅ ꯇ꯭ꯔꯦꯗ ꯇꯧꯅꯤꯡꯉꯤꯕ ꯁ꯭ꯇꯣꯛ ꯅꯠꯇ꯭ꯔꯒ ꯏꯟꯗꯦꯛꯁꯇꯣ ꯑꯗꯨ ꯁꯤꯗ ꯑꯦꯗ ꯇꯧꯁꯤꯟꯕ ꯃꯊꯧ ꯇꯥꯏ ꯀꯣ꯫ ꯁꯤꯗ ꯑꯦꯗ ꯇꯧꯔꯕ ꯃꯇꯨꯡꯗ ꯁꯦ ꯃꯥꯒꯤ ꯀꯩꯅꯣ ꯃꯌꯥꯝ ꯑꯃ ꯂꯩꯔꯤ ꯀꯣ꯫ ꯃꯥꯎꯁ ꯑꯣꯚꯔ ꯇꯧꯔꯀꯥꯟꯗ ꯁꯤꯗ ꯑꯩꯈꯣꯏ ꯕꯥꯏ ꯇꯧꯕ ꯌꯥꯕꯒꯤ ꯑꯣꯞꯁꯟ, ꯁꯦꯜ ꯇꯧꯕ ꯌꯥꯕꯒꯤ, ꯑꯗꯩꯗꯤ ꯁꯤꯗ ꯂꯥꯏꯟ ꯑꯍꯨꯝ ꯃꯔꯤ ꯗꯣꯠ ꯗꯣꯠ ꯆꯤꯡꯉꯤ, ꯁꯤꯗ ꯑꯃꯨꯛ ꯀ꯭ꯂꯤꯛ ꯇꯧꯔꯒꯅ ꯗꯤꯇꯦꯜ ꯀꯣ, ꯍꯥꯏꯗꯤ ꯑꯣꯐꯔ ꯄ꯭ꯔꯥꯏꯁ, ꯑꯗꯩꯗꯤ ꯑꯩꯈꯣꯏꯒꯤ ꯕꯌꯥꯔꯒꯤ ꯕꯤꯗꯤꯡ, ꯕꯤꯗ ꯇꯧꯔꯛꯄꯒꯤ ꯄ꯭ꯔꯥꯏꯁ ꯀꯣ, ꯑꯗꯩꯗꯤ ꯃꯤ ꯀꯌꯥꯝ ꯌꯥꯝꯅ ꯂꯩꯒꯦꯅ ꯉꯥꯏꯔꯤꯕ, ꯀꯌꯥꯝ ꯌꯥꯝꯅ ꯁꯦꯂꯔ ꯀꯌꯥꯝ ꯌꯥꯝ ꯊꯣꯔꯛꯏꯕꯒ ꯍꯥꯏꯕ ꯁꯨꯝꯕ ꯁꯤꯗꯩ ꯈꯪꯕ ꯉꯝꯒꯅꯤꯀꯣ꯫ ꯑꯗꯩ ꯃꯥꯔꯀꯦꯠꯇ ꯉꯁꯤ ꯍꯥꯏꯔꯤꯕꯁꯤꯒꯤ XYZ company, ACI ꯀꯝꯄꯅꯤꯁꯦ ꯃꯥꯔꯀꯦꯠꯇ ꯀꯌꯥꯗ ꯑꯣꯄꯟ ꯇꯧꯈꯤꯕ, ꯂꯣꯗ ꯀꯗꯥꯏꯐꯥꯎ ꯆꯠꯂꯨꯕ, ꯍꯥꯏꯗ ꯀꯗꯥꯏꯐꯥꯎ ꯀꯥꯈꯤꯕ ꯀꯣ, ꯑꯗꯨꯒ ꯄ꯭ꯔꯤꯚꯤꯌꯁ ꯗꯦꯗ ꯀꯣ, ꯄ꯭ꯔꯤꯚꯤꯌꯁ ꯑꯩꯈꯣꯏꯒꯤ ꯋꯥꯔꯀꯤꯡ ꯗꯦꯗ ꯃꯥꯏ ꯀ꯭ꯂꯣꯖꯤꯡ ꯇꯧꯈꯤꯕ ꯄ꯭ꯔꯥꯏꯁꯅ ꯀꯌꯥꯅꯣ ꯀꯣ, ꯍꯧꯖꯤꯛꯐꯥꯎꯒꯤ ꯃꯥꯒꯤ ꯑꯦꯚꯔꯦꯖ ꯄ꯭ꯔꯥꯏꯁꯅ ꯀꯌꯥ ꯂꯩꯔꯤꯕꯒꯥꯏꯁꯦ, ꯁꯨꯝꯕ ꯃꯌꯥꯝꯁꯦ ꯑꯩꯈꯣꯏ ꯁꯤꯗꯒꯤ ꯈꯪꯕ ꯉꯝꯃꯦꯕ ꯀꯣ꯫ ꯑꯗꯣ ꯑꯁꯤꯒꯤ ACIꯁꯦ ꯑꯩꯅ ꯁꯤꯒꯤ ꯑꯩꯒꯤ ꯋꯥꯆ ꯂꯤꯁꯇ ꯑꯦꯗ ꯇꯧꯁꯤꯟꯗ꯭ꯔꯒꯗꯤ ꯁꯤ ꯈꯪꯕ ꯉꯝꯃꯣꯏꯀꯣ ꯃꯌꯥꯝ꯫ ꯑꯗꯨ ꯋꯥꯆ ꯂꯤꯁꯇ ꯑꯦꯗ ꯇꯧꯁꯤꯜꯂ ꯃꯇꯨꯡꯗ ꯁꯤꯒꯤ ꯗꯤꯇꯦꯜ ꯃꯌꯥꯝꯁꯤꯗ ꯑꯩꯈꯣꯏ ꯈꯪꯉꯅꯤ, ꯑꯗꯨꯒ ꯂꯣꯏꯅ ꯂꯣꯏꯅꯅ ꯍꯥꯏꯔꯤꯕ ACIꯁꯦ ꯁꯤꯗꯁꯨ ꯑꯩꯈꯣꯏ ꯇ꯭ꯔꯦꯗ ꯇꯧꯕ ꯌꯥꯒꯅꯤ ꯀꯣ꯫ ꯑꯗꯨꯒ ACIꯁꯤꯒꯤ ꯑꯩꯈꯣꯏ ꯆꯥꯔꯠ ꯌꯦꯡꯅꯤꯡꯕꯁꯨ ꯌꯦꯡꯕ ꯌꯥꯒꯅꯤ꯫ ꯑꯗꯣ ꯁꯤ ꯅꯠꯇꯕ ꯈꯔ ꯑꯃꯁꯨ ꯁꯤꯗꯁꯨ ꯌꯥꯎꯔꯤꯀꯣ꯫ GTT, ꯄꯤꯟ ꯊꯝꯕ, ꯑꯗꯩꯗꯤ ꯐꯟꯗꯥꯃꯦꯟꯇꯦꯜ ꯑꯦꯅꯥꯂꯥꯏꯁꯤꯁ, ꯇꯦꯛꯅꯤꯀꯦꯜ ꯑꯦꯅꯥꯂꯥꯏꯁꯤꯁ ꯀꯥꯏꯅ꯫ ꯌꯥꯏꯀꯣ? ꯁꯨꯃꯥꯏꯅ ꯑꯩꯈꯣꯏꯅ ꯑꯦꯅꯤ ꯑꯩꯈꯣꯏꯅ ꯇ꯭ꯔꯦꯠ ꯇꯧꯅꯤꯡꯕꯁꯦ, ꯑꯩꯈꯣꯏꯅ ꯇꯧꯅꯤꯡꯉꯤꯕ ꯇ꯭ꯔꯦꯠ, ꯑꯩꯅ ꯂꯧꯅꯤꯡꯉꯤꯕ ꯇ꯭ꯔꯦꯠ, ꯁ꯭ꯇꯣꯛꯇ ꯑꯣꯏꯔꯁꯨ, ꯏꯟꯗꯦꯛꯁꯇ ꯑꯣꯏꯔꯁꯨꯀꯣ, ꯑꯩꯒꯤ ꯋꯥꯆ ꯂꯤꯁꯇ ꯍꯥꯟꯅ ꯍꯥꯞꯆꯤꯜꯂꯒ ꯊꯝꯕꯁꯦ ꯃꯊꯧ ꯇꯥꯏꯀꯣ꯫ ꯋꯥꯆ ꯂꯤꯁꯇ ꯍꯥꯟꯅ ꯑꯦꯗ ꯇꯧꯗ꯭ꯔꯒꯗꯤ ꯑꯩ ꯍꯥꯏꯔꯤꯕ ꯑꯩꯒꯤ ꯁ꯭ꯇꯣꯛ ꯅꯠꯇ꯭ꯔꯒ ꯏꯟꯗꯦꯛꯁꯇꯣ ꯑꯗꯨ ꯀꯩꯅꯣ ꯑꯣꯏꯔꯣꯏ꯫ ꯍꯥꯏꯗꯤ ꯑꯗꯨꯗ ꯇ꯭ꯔꯦꯠ ꯂꯧꯒꯦ ꯍꯥꯏꯔꯛꯄ ꯃꯇꯝꯗ, ꯍꯥꯏꯗꯤ ꯑꯩꯅ ꯆꯥꯔꯠ ꯌꯦꯡꯅꯤꯡꯉꯁꯨ ꯀꯩꯗꯧꯔꯁꯨ ꯉꯁꯥꯏꯒꯤ ꯗꯤꯇꯦꯜ ꯃꯌꯥꯝꯗꯣ ꯌꯦꯡꯕ ꯐꯪꯉꯣꯏꯕꯀꯣ꯫ ꯌꯥꯔꯦꯀꯣ ꯃꯌꯥꯝ? ꯃꯥꯔꯀꯦꯠꯀꯤ ꯁ꯭ꯇ꯭ꯔꯛꯆꯔ ꯀꯣ, ꯃꯥꯔꯀꯦꯠꯀꯤ ꯁ꯭ꯇ꯭ꯔꯛꯆꯔ ꯍꯥꯏꯕ ꯑꯃꯁꯨ ꯂꯩꯔꯤ ꯀꯣ, ꯍꯥꯏꯗꯤ ꯃꯥꯔꯀꯦꯠꯀꯤ ꯇ꯭ꯔꯦꯟ, ꯇ꯭ꯔꯦꯟꯅꯤꯀꯣ, up trend, down trend and the sideways ꯍꯥꯏꯕ꯫ Up trend, down trend and the sideways ꯍꯥꯏꯁꯤꯅ ꯀꯩꯅꯣ? ꯃꯥꯔꯀꯦꯠꯅ ꯑꯞ ꯆꯠꯈꯤꯕ, ꯁꯤꯅ ꯑꯩꯈꯣꯏꯅ ꯑꯞ ꯇ꯭ꯔꯦꯟ ꯀꯧꯏ ꯀꯣ꯫ ꯗꯥꯎꯟ ꯆꯠꯄ, ꯁꯤꯅ ꯑꯩꯈꯣꯏꯅ ꯗꯥꯎꯟ ꯇ꯭ꯔꯦꯟ ꯀꯧꯏ꯫ ꯑꯞꯁꯨ ꯆꯠꯇꯕ, ꯗꯥꯎꯟꯁꯨ ꯆꯠꯇꯕ, ꯁꯨꯃꯥꯏꯅ ꯂꯩꯕ, ꯁꯤꯅ ꯑꯩꯈꯣꯏꯅ ꯁꯥꯏꯠꯋꯦꯁ ꯍꯥꯏ ꯈꯪꯅꯩꯕ꯫ ꯑꯗꯨꯕꯨ ꯃꯥꯔꯀꯦꯠꯅꯗꯤ ꯁꯨꯃꯥꯏꯅ ꯁ꯭ꯇ꯭ꯔꯦꯠ ꯑꯃ ꯆꯠꯂꯣꯏꯀꯣ꯫ ꯃꯣꯏꯅ ꯂꯥꯛꯇꯣꯏꯁꯤꯗꯤ ꯑꯞ ꯑꯣꯏꯔꯒꯁꯨ ꯁꯨꯃꯥꯏꯅ ꯑꯃꯨꯛ ꯀꯥꯔꯨꯕ, ꯁꯨꯃꯥꯏꯅ ꯑꯃꯨꯛ ꯀꯨꯝꯃꯛꯄ, ꯑꯃꯨꯛ ꯀꯥꯔꯨꯕ, ꯑꯃꯨꯛ ꯀꯨꯝꯃꯛꯄ, ꯁꯤꯅꯦꯕ ꯆꯠꯇꯣꯏꯁꯦ꯫ ꯁꯤꯅꯤ ꯑꯩꯈꯣꯏꯅ ꯑꯞ ꯇ꯭ꯔꯦꯟ ꯍꯥꯏꯗꯣꯏꯁꯦ, ꯌꯥꯏꯀꯣ꯫ ꯗꯥꯎꯟ ꯇ꯭ꯔꯦꯟ ꯍꯥꯏꯔꯒꯁꯨ ꯁꯨꯃꯥꯏꯅ ꯀꯨꯝꯃꯛꯄ, ꯑꯃꯨꯛ ꯀꯥꯔꯨꯕ, ꯑꯃꯨꯛ ꯀꯨꯝꯃꯛꯄ, ꯑꯃꯨꯛ ꯀꯥꯔꯨꯕ, ꯁꯤꯅꯦꯕ ꯆꯠꯇꯣꯏꯁꯦꯀꯣ, ꯗꯥꯎꯟ ꯇ꯭ꯔꯦꯟ꯫ ꯁꯥꯏꯠꯋꯦꯁ ꯍꯥꯏꯔꯒꯅ ꯁꯤꯗ ꯑꯃꯨꯛ ꯆꯠꯄ, ꯑꯃꯨꯛ ꯀꯥꯈꯠꯄ, ꯑꯃꯨꯛ ꯀꯨꯝꯊꯕ, ꯑꯃꯨꯛ ꯀꯥꯈꯠꯄ, ꯑꯃꯨꯛ ꯀꯨꯝꯊꯕ, ꯍꯥꯏꯗꯤ ꯀꯣ, ꯁꯨꯃꯥꯏꯅ ꯁꯨꯝ ꯂꯩꯕꯗꯣ ꯁꯤ꯫ ꯁꯦ ꯑꯦꯛꯖꯥꯝꯄꯜ ꯍꯥꯏꯔꯀꯥꯟꯗ ꯁꯤꯗ ꯌꯦꯡꯉꯣꯕ, ꯉꯁꯥꯏ ꯑꯣꯄꯟ ꯇꯧꯔꯝꯕꯁꯤꯗ꯫ ꯁꯤꯗ ꯂꯩꯔꯤꯁꯦ ꯃꯥꯔꯀꯦꯠꯁꯦ ꯁꯥꯏꯠꯋꯦꯁꯅꯦꯕ꯫ ꯎꯏꯀꯣ, ꯁꯤꯗꯩꯅ ꯁꯤꯐꯥꯎꯁꯦ꯫ ꯍꯥꯏꯔꯤꯕꯁꯤꯒꯤ ꯁꯥꯏꯠꯋꯦꯁ ꯆꯠꯂꯝꯕ ꯃꯥꯔꯀꯦꯠꯁꯦ ꯁꯤꯗꯒꯤ ꯃꯥꯅ ꯕ꯭ꯔꯦꯛ ꯑꯥꯎꯠ, ꯍꯥꯏꯗꯤ ꯃꯊꯛꯂꯣꯝꯗ ꯀꯥꯈꯠꯂꯨꯕ ꯀꯣ, ꯁꯤꯗꯒꯤꯁꯦ ꯑꯍꯥꯟꯕꯒꯤ ꯁꯤꯗꯒꯤꯅ ꯁꯤꯐꯥꯎꯁꯤꯅ ꯑꯩꯈꯣꯏꯅ ꯁꯥꯏꯠꯋꯦꯁꯅꯦꯅ ꯂꯧꯔꯦ ꯀꯣ꯫ ꯑꯗꯩꯗꯤ ꯑꯃꯨꯛ ꯁꯤꯗꯒꯤꯅ ꯁꯤꯐꯥꯎ ꯀꯥꯈꯠꯂꯛꯏꯁꯤꯅ ꯑꯩꯈꯣꯏꯅ ꯑꯞ ꯇ꯭ꯔꯦꯟꯅꯦꯅ ꯂꯧꯔꯁꯤ꯫ ꯑꯗꯨꯒ ꯑꯗꯨꯗꯩꯅ ꯁꯤꯐꯥꯎ ꯑꯃꯨꯛ ꯀꯨꯝꯊꯔꯛꯑꯦ ꯀꯣ꯫ ꯁꯤꯗꯒꯤ ꯁꯤꯗ ꯀꯨꯝꯊꯔꯛꯑꯦ, ꯁꯤꯅ ꯗꯥꯎꯟ ꯇ꯭ꯔꯦꯟ ꯀꯣ꯫ ꯁꯤꯅ ꯃꯥꯔꯀꯦꯠꯀꯤ ꯁ꯭ꯇ꯭ꯔꯛꯆꯔꯅꯤ꯫ ꯁꯤꯒꯤ ꯉꯁꯥꯏꯒꯤ up trend, down trend, sideways ꯍꯥꯏꯔꯤꯕ ꯃꯌꯥꯝꯁꯦ ꯀꯃꯥꯏꯅ ꯂꯥꯛꯏꯅꯣ, ꯀꯗꯣꯝꯗ ꯂꯥꯛꯇꯣꯏꯅꯣ, ꯁꯤꯒꯤ ꯅꯩꯅꯔꯛꯀꯗꯕ ꯃꯌꯥꯝꯁꯤꯅ ꯑꯩꯈꯣꯏꯅ ꯇꯦꯛꯅꯤꯀꯦꯜ ꯑꯦꯅꯥꯂꯥꯏꯁꯤꯁ ꯍꯥꯏꯔ ꯈꯪꯉꯛꯇꯣꯏꯅꯤ ꯀꯣ꯫ ꯑꯗꯩ ꯑꯇꯣꯞꯄ ꯑꯃꯅ ꯉꯁꯥꯏꯒꯤ IPO ꯂꯧꯗ꯭ꯔꯤꯉꯩꯗ ꯑꯩꯈꯣꯏꯅ ꯍꯥꯏꯔꯤꯕ ꯀꯝꯄꯅꯤꯁꯦ ꯀꯔꯝꯕ ꯀꯝꯄꯅꯤꯅꯣ, ꯀꯌꯥꯝ ꯆꯥꯎꯕ ꯀꯝꯄꯅꯤꯅꯣ, ꯀꯌꯥꯝ ꯀꯨꯏꯔꯕ ꯀꯝꯄꯅꯤꯅꯣ, ꯃꯥꯏ ꯑꯦꯝꯄ꯭ꯂꯣꯌꯤꯅ ꯀꯌꯥꯝ ꯂꯩꯕ ꯈꯣꯠꯄ, ꯁꯨꯃꯥꯏꯅ ꯀꯝꯄꯅꯤꯗꯨꯒꯤ ꯃꯔꯝꯗ ꯑꯦꯅꯥꯂꯥꯏꯁꯤꯁ ꯇꯧꯕꯁꯤꯅ ꯑꯩꯈꯣꯏꯅ ꯐꯟꯗꯥꯃꯦꯟꯇꯦꯜ ꯑꯦꯅꯥꯂꯥꯏꯁꯤꯁ ꯍꯥꯏ ꯈꯪꯅꯩꯀꯣ ꯃꯌꯥꯝ꯫ ꯑꯗ ꯑꯩꯈꯣꯏꯒꯤ ꯏꯝꯄꯣꯔꯇꯦꯟ ꯑꯣꯐ ꯕꯥꯁꯀꯦꯠ, ꯕꯥꯁꯀꯦꯠ ꯑꯃꯒꯤ ꯑꯩꯈꯣꯏ ꯀꯩꯅꯣꯁꯦ ꯀꯃꯥꯏꯅ, ꯃꯥꯏ ꯏꯝꯄꯣꯔꯇꯦꯟꯁ ꯀꯌꯥꯝ ꯑꯣꯏꯒꯦ ꯀꯣ꯫ ꯁꯤ ꯑꯦꯛꯖꯥꯝꯄꯜ ꯑꯣꯏꯅ, ꯈꯨꯗꯝ ꯑꯣꯏꯅ ꯑꯩꯈꯣꯏꯅ ꯏꯁꯝ ꯁꯝꯅ ꯍꯥꯏꯔꯀꯥꯟꯗ, ꯑꯩꯈꯣꯏꯅ ꯁꯣꯞꯄꯤꯡ ꯃꯣꯜꯗ ꯆꯪꯉꯀꯥꯟꯗ ꯀꯩꯗꯧꯋꯤ ꯀꯣ, ꯍꯧꯖꯤꯛ ꯃꯅꯤꯄꯨꯔꯗꯁꯨ ꯑꯩꯈꯣꯏꯒꯤ ꯕꯤꯁꯥꯜ ꯃꯥꯔꯠ ꯀꯥꯏꯅ ꯂꯥꯛꯏꯕ ꯃꯌꯥꯝꯁꯦ ꯀꯣ, ꯁꯣꯝ ꯈꯤꯇꯪ ꯗꯤꯜꯂꯤꯒꯨꯝꯕ ꯑꯩꯈꯣꯏꯒꯤ ꯕꯤꯒ ꯁꯤꯇꯤꯗꯅ ꯍꯦꯟꯅ ꯂꯩꯀꯣ꯫ ꯕꯤꯒ ꯁꯤꯇꯤꯗ ꯑꯩꯈꯣꯏꯒꯤ ꯃꯣꯜ ꯑꯆꯧ ꯑꯆꯧꯕꯁꯤꯡꯁꯤꯗ ꯀꯩꯅꯣꯁꯦ ꯂꯩ꯫ ꯑꯩꯈꯣꯏ ꯀꯩꯅꯣꯒꯤ ꯑꯣꯏꯅ ꯑꯩꯈꯣꯏꯒꯤ ꯈ꯭ꯋꯥꯏꯗꯒꯤ ꯂꯣꯡꯒꯦꯁ ꯃꯣꯜ ꯀꯥꯏꯅ ꯂꯩ ꯁꯥꯀꯦꯠꯇꯀꯣ꯫ ꯑꯗꯨꯝꯕ ꯑꯆꯧ ꯑꯆꯧꯕ ꯀꯩꯅꯣꯁꯤꯡꯗ ꯆꯪꯁꯤꯜꯂꯀꯥꯟꯗꯗꯤ ꯑꯩꯈꯣꯏꯅ ꯇ꯭ꯔꯦꯗ ꯀꯩꯅꯣ ꯂꯧꯕ ꯃꯇꯝꯗ, ꯑꯩ ꯇ꯭ꯔꯦꯗ ꯍꯥꯏꯔꯦꯀꯣ, ꯁꯣꯞꯄꯤꯡ ꯇꯧꯕ ꯃꯇꯝꯗ ꯀꯣ, ꯇ꯭ꯔꯣꯂꯤ ꯀꯣ, ꯇ꯭ꯔꯣꯂꯤ ꯍꯥꯏ, ꯕꯥꯁꯀꯦꯠꯇꯣ, ꯕꯥꯁꯀꯦꯠꯁꯦ ꯁꯤꯖꯤꯟꯅꯕ ꯃꯊꯧ ꯇꯥꯔꯛꯏ꯫ ꯑꯗꯨꯒ ꯑꯩꯅ ꯁꯦꯂꯦꯛ ꯇꯧꯔꯛꯏꯕ ꯐꯤꯔꯣꯜ ꯃꯌꯥꯝ, ꯑꯗꯩꯗꯤ ꯆꯥꯅ ꯊꯛꯅꯕ ꯃꯌꯥꯝ ꯀꯣ, ꯐꯨꯗ ꯑꯥꯏꯇꯦꯝ, ꯑꯉꯥꯡꯁꯤꯡꯒꯤ ꯀꯔꯤꯒꯤ ꯁꯥꯟꯅꯅꯕ ꯈꯣꯠꯄ, ꯑꯗꯨ ꯅꯣꯡꯃꯒꯤ ꯗꯦꯂꯤ ꯌꯨꯁꯀꯤ ꯄꯣꯠ ꯆꯩ ꯃꯌꯥꯝꯗꯣ ꯂꯣꯏꯅ ꯄꯥꯏꯔꯒ ꯆꯠꯄ ꯉꯝꯕ ꯅꯠꯇꯦ ꯅꯠꯇ꯭ꯔꯥ? ꯕꯥꯁꯀꯦꯠꯇꯨꯗ ꯍꯥꯞꯆꯤꯜꯂꯒ ꯄꯨꯔꯛꯑꯒ ꯑꯩ ꯁꯣꯞꯄꯤꯡ ꯇꯧꯕ ꯂꯣꯏꯔꯦ ꯍꯥꯏ ꯀꯥꯟꯗ ꯊꯣꯔꯛꯑꯒ ꯄꯦꯃꯦꯟ ꯇꯧꯕ ꯃꯐꯝꯗꯣ ꯆꯪꯁꯤꯜꯂꯒ ꯋꯥꯟ ꯇꯥꯏꯝꯗ ꯂꯣꯏꯅ ꯄꯨꯂꯞ ꯄꯨꯟꯅ ꯄꯦꯃꯦꯟ ꯇꯧꯔꯝꯃ ꯊꯣꯔꯛꯄꯅꯦ ꯀꯣ꯫ ꯑꯗꯨꯃꯥꯏꯅ ꯇꯧꯔꯒ ꯑꯩꯈꯣꯏꯅ ꯁ꯭ꯇꯣꯛ ꯃꯥꯔꯀꯦꯠꯇꯁꯨ ꯑꯩꯅ ꯗꯤꯐ꯭ꯔꯦꯟ ꯁ꯭ꯇꯣꯛꯀꯤ ꯀꯩꯅꯣꯁꯦ ꯄꯨꯟꯅ ꯁꯤꯌꯔꯁꯦ ꯋꯥꯟ ꯇꯥꯏꯝꯗ ꯂꯧꯔꯒ ꯆꯪꯒꯦ ꯍꯥꯏꯔꯛꯄ, ꯅꯠꯇ꯭ꯔꯒ ꯑꯣꯞꯁꯟꯗ ꯅꯠꯇ꯭ꯔꯒ ꯐ꯭ꯌꯨꯆꯔꯁꯇ ꯃꯜꯇꯤꯄꯜ ꯇ꯭ꯔꯦꯗꯁꯦ ꯋꯥꯟ ꯇꯥꯏꯝꯗ ꯆꯪꯁꯤꯟꯒꯦ ꯍꯥꯏꯔꯛꯄ ꯃꯇꯝꯗ ꯕꯥꯁꯀꯦꯠꯁꯦ ꯂꯩꯇ꯭ꯔꯒꯗꯤ ꯑꯩ ꯎꯄꯥꯏ ꯂꯩꯇꯦꯕ ꯀꯣ, ꯑꯃꯃꯝ ꯑꯃꯃꯝ ꯂꯧꯔꯒ ꯆꯪ ꯇꯥꯕ ꯀꯣ꯫ ꯑꯗꯨꯅ ꯁꯤꯒꯤ ꯕꯥꯁꯀꯦꯠꯀꯤ ꯐꯦꯁꯤꯂꯤꯇꯤꯁꯦ ꯑꯩꯈꯣꯏ zerodha.comꯗ ꯌꯥꯎꯏꯀꯣ, ꯖꯦꯔꯣꯗꯥꯗ ꯌꯥꯎꯏ꯫ ꯑꯗꯨꯅ ꯉꯁꯥꯏ ꯑꯩꯈꯣꯏꯅ ꯖꯦꯔꯣꯗꯥꯗ ꯍꯦꯖꯤꯡ ꯇꯧꯔꯀꯥꯟꯗꯁꯨ ꯌꯥꯝ ꯅꯨꯡꯉꯥꯏꯔꯤꯁꯦ ꯁꯤꯒꯤ ꯕꯥꯁꯀꯦꯠꯁꯤꯅꯅꯦ ꯀꯣ꯫ ꯕꯥꯁꯀꯦꯠꯁꯦ ꯀꯗꯥꯏꯗ ꯌꯥꯎꯒꯦ ꯍꯥꯏ ꯀꯥꯟꯗ ꯑꯩꯈꯣꯏ ꯉꯁꯥꯏ ꯃꯣꯔꯅꯤꯡꯒꯤ ꯑꯩꯈꯣꯏꯒꯤ ꯀꯩꯅꯣꯗꯁꯨ ꯃꯌꯥꯝ ꯎꯔꯝꯒꯅꯤ, ꯑꯣꯔꯗꯔꯗ ꯆꯪꯉꯒ ꯁꯤꯗ ꯂꯩꯔꯦ ꯕꯥꯁꯀꯦꯠ ꯀꯣ꯫ ꯀ꯭ꯔꯤꯌꯦꯠ ꯕꯥꯁꯀꯦꯠ ꯇꯧꯕ ꯌꯥꯏ, ꯕꯥꯁꯀꯦꯠꯀꯤ ꯃꯃꯤꯡ, ꯑꯦꯅꯤ ꯃꯃꯤꯡ ꯑꯃ ꯍꯥꯞꯆꯤꯜꯂꯒ ꯀ꯭ꯔꯤꯌꯦꯠ ꯇꯧꯕ ꯌꯥꯅꯤ ꯀꯣ꯫ ꯑꯗꯨꯒꯤ ꯃꯇꯨꯡꯗ ꯑꯩꯈꯣꯏ ꯍꯥꯞꯅꯤꯡꯕꯗꯣ, ꯑꯩꯒꯤ ꯏꯟꯁꯇ꯭ꯔꯨꯃꯦꯟꯁꯤꯡꯗꯣ ꯂꯣꯏꯅ ꯍꯥꯞꯆꯤꯜꯂꯒ ꯑꯩꯅ ꯍꯥꯞꯅꯤꯡꯕꯩ ꯍꯥꯞꯄꯒ ꯑꯗꯨꯒ ꯇ꯭ꯔꯦꯗ ꯇꯧꯕ ꯌꯥꯒꯅꯤꯀꯣ꯫ ꯑꯗꯨꯒꯤ ꯃꯇꯨꯡꯗ, ꯑꯗꯨ ꯅꯠꯇꯕꯗ ꯑꯃꯨꯛꯁꯨ ꯑꯩꯅ ꯍꯥꯞꯆꯤꯜꯂꯤꯕ, ꯑꯩꯅ ꯄꯨꯟꯅ ꯂꯧꯗꯣꯏꯕ ꯇ꯭ꯔꯦꯠꯇꯨꯒꯤ ꯑꯦꯅꯥꯂꯥꯏꯁꯤꯁ ꯇꯧꯕ ꯌꯥꯏ, ꯑꯣꯞꯁꯟ ꯑꯣꯏꯔꯒꯗꯤ꯫ ꯁꯤꯗ ꯄ꯭ꯔꯣꯐꯤꯠꯅ ꯀꯌꯥꯝ ꯂꯩꯔꯤꯕ, ꯑꯗꯨꯒ ꯂꯣꯁꯅ ꯀꯌꯥꯝ ꯑꯣꯏꯒꯗꯧꯕꯒ ꯍꯥꯏꯅꯀꯣ꯫ ꯑꯗꯣ ꯃꯥꯔꯀꯦꯠꯇ ꯑꯩꯈꯣꯏꯅ ꯑꯦꯟꯇ꯭ꯔꯤ ꯂꯧꯕ ꯃꯇꯝꯗ ꯀꯣ, ꯉꯔꯥꯡ ꯑꯩꯈꯣꯏꯅ ꯇꯝꯈ꯭ꯔꯦꯀꯣ, ꯑꯦꯟꯇ꯭ꯔꯤ ꯂꯧꯕ ꯑꯃ, ꯑꯦꯛꯖꯤꯠ ꯂꯧꯕ ꯑꯃ꯫ ꯑꯦꯟꯇ꯭ꯔꯤ ꯂꯧꯕ ꯃꯇꯝꯗ ꯂꯤꯃꯤꯠꯇ ꯑꯣꯔꯗꯔ ꯇꯧꯕ ꯑꯗꯨꯒ ꯃꯥꯔꯀꯦꯠꯇ ꯑꯣꯔꯗꯔ ꯇꯧꯕ ꯍꯥꯏꯕ ꯑꯅꯤ ꯂꯩꯌꯦꯕ꯫ ꯑꯅꯤꯁꯤꯒꯤ ꯗꯤꯐ꯭ꯔꯦꯟꯁꯅ ꯀꯩꯅꯣ ꯍꯥꯏꯀꯥꯟꯗ, ꯑꯩꯅ ꯁꯄꯣꯁ ꯀꯩꯅꯣꯗ ꯆꯠꯂꯦ ꯈꯜꯂꯁꯤ ꯀꯣ꯫ ꯃꯌꯥꯝ ꯑꯩ ꯂꯤꯡꯛ ꯁꯤꯌꯥꯔ ꯑꯝꯇ ꯇꯧꯖꯒꯦꯀꯣ꯫ ꯉꯁꯥꯏꯒꯤ ꯑꯩꯈꯣꯏꯒꯤ ꯍꯦꯖꯤꯡꯒꯤ ꯇꯤꯝꯗꯨꯁꯨ ꯊꯦꯡꯖꯤꯜꯂꯛꯄꯅꯤꯅ ꯉꯥꯏꯔꯝꯕꯁꯨ ꯌꯥꯏ꯫ ꯀꯩꯅꯣ, ꯀ꯭ꯂꯥꯁ ꯂꯤꯡꯛ ꯐꯪꯗꯕ꯭ꯔꯣ? ꯑꯩ ꯊꯥꯈꯤꯗ꯭ꯔꯕꯣ ꯍꯥꯏꯁꯤꯕꯣ? ꯃꯊꯛꯇ ꯂꯩꯕꯁꯤꯗ ꯈꯪꯉꯝꯗꯧ ꯃꯥꯟꯗ꯭ꯔꯦ ꯃꯌꯥꯝꯁꯦ꯫ ꯃꯌꯥꯝꯁꯤꯒꯤ ꯑꯩꯈꯣꯏꯅ ꯃꯣꯔꯅꯤꯡꯗꯅ ꯑꯩꯅ ꯁꯪꯕ ꯃꯇꯝꯗ ꯗꯦ ꯇꯥꯏꯝꯗꯀꯣ, ꯉꯁꯤꯒꯤ ꯇꯧꯒꯗꯧꯕ ꯀ꯭ꯂꯥꯁꯁꯦ, ꯁꯤꯁꯦ ꯌꯨꯇꯨꯕꯇ ꯀꯣ, ꯉꯁꯥꯏ ꯇꯧꯈꯤꯕꯅꯤ ꯁꯤ꯫ ꯌꯨꯇꯨꯕꯇ ꯍꯥꯟꯅ ꯑꯩ ꯄꯨꯡ 8, 8ꯒ ꯃꯤꯅꯤꯠ 10 ꯁ꯭ꯋꯥꯏꯗ ꯃꯌꯥꯝꯗ ꯑꯗꯨꯝ ꯊꯥꯗꯣꯔꯛꯀꯅꯤꯀꯣ꯫ ꯑꯗꯨꯒ ꯀꯩꯅꯣꯅꯤ, ꯂꯥꯏꯚ ꯀꯩꯅꯣꯅꯤ, ꯀ꯭ꯂꯥꯁꯅꯤ, ꯑꯗꯨꯁꯨ ꯑꯗꯨꯝ ꯖꯣꯏꯟ ꯇꯧꯕ ꯌꯥꯒꯅꯤ꯫ ꯑꯗꯨꯒ ꯌꯨꯇꯨꯕꯇꯗꯤ ꯑꯩꯈꯣꯏ ꯀꯣꯏꯁꯟ ꯑꯟꯁꯔꯁꯦ ꯌꯥꯝꯅ ꯅꯨꯡꯉꯥꯏꯕꯁꯨ ꯑꯣꯏꯗꯕꯅꯤꯅ ꯀꯣ, ꯑꯗꯨꯝ ꯁꯤꯗ ꯑꯩꯈꯣꯏꯒꯤ ꯅꯨꯃꯤꯗꯥꯡꯒꯤ ꯄꯨꯡ 7:30 ꯁ꯭ꯋꯥꯏꯗ ꯑꯩꯈꯣꯏꯅ ꯀꯩꯅꯣ ꯇꯧꯔꯤꯁꯦ, ꯁꯤꯗ ꯑꯃꯨꯛ ꯑꯗꯨꯝ ꯖꯣꯏꯟ ꯇꯧꯕꯤꯔꯛꯑꯣ꯫ ꯌꯨꯇꯨꯕꯇꯁꯨ ꯑꯩꯈꯣꯏ ꯌꯦꯡꯕ ꯌꯥꯏ꯫ ꯌꯨꯇꯨꯕꯇꯁꯨ ꯌꯦꯡꯉꯒ ꯈꯤꯇꯪ ꯀꯣꯏꯁꯟ ꯍꯪꯅꯤꯡꯕ ꯈꯣꯠꯄ ꯂꯩꯕꯗꯣ ꯑꯩꯈꯣꯏ ꯅꯨꯃꯤꯗꯥꯡꯒꯤ ꯀ꯭ꯂꯥꯁꯁꯤꯗ, ꯂꯥꯏꯚ ꯀ꯭ꯂꯥꯁꯁꯤꯗ ꯑꯗꯨꯝ ꯖꯣꯏꯟ ꯇꯧꯕꯤꯔꯛꯑꯣ ꯀꯣ꯫ ꯑꯗꯣ ꯀꯅꯥꯒꯨꯝꯕ ꯉꯁꯥꯏꯒꯤ ꯂꯥꯏꯚ ꯀ꯭ꯂꯥꯁꯁꯤꯗ ꯖꯣꯏꯟꯗꯤ ꯇꯧꯅꯤꯡꯕ ꯀꯣ, ꯍꯥꯟꯅꯅ ꯀ꯭ꯂꯥꯁꯁꯦ ꯖꯣꯏꯟ ꯇꯧꯗ꯭ꯔꯤꯕ ꯃꯤ ꯌꯥꯎꯔꯒꯁꯨ ꯀꯣ, ꯁꯤꯒꯤ ꯚꯤꯗꯤꯑꯣꯁꯤꯒꯤ ꯃꯈꯥꯗ ꯀꯣ, ꯀꯩꯅꯣ ꯄꯤꯔꯤꯕꯅꯦ, ꯋꯥꯆꯦꯞ ꯅꯝꯕꯔ ꯀꯣ, ꯁꯤꯗ ꯑꯗꯨꯝ ꯀꯣꯟꯇꯦꯛ ꯇꯧꯕꯤꯔꯛꯑꯣ ꯋꯥꯆꯦꯞꯇ꯫ ꯌꯥꯅꯤꯀꯣ ꯃꯌꯥꯝ? ꯑꯗꯨꯒ ꯑꯩꯈꯣꯏ ꯄꯨꯡ 8:30ꯗꯒꯤ ꯍꯦꯖꯤꯡꯒꯤ ꯀ꯭ꯂꯥꯁ ꯀꯣ, ꯍꯧꯖꯤꯛ ꯍꯧꯖꯤꯛꯁꯨ ꯇꯧꯔꯤꯀꯣ꯫ ꯑꯗꯨꯒ ꯅ꯭ꯌꯨ ꯕꯦꯠꯁ ꯀꯣ, ꯄꯦꯠ ꯁꯥꯔꯚꯤꯁꯀꯤ ꯁ꯭ꯇꯥꯐꯁꯨ ꯇꯧꯔꯅꯤ꯫ ꯍꯥꯟꯅꯅ ꯑꯩꯈꯣꯏꯒꯤ ꯄꯦꯠ ꯇꯧꯈꯤꯕ ꯃꯈꯩ ꯑꯗꯨꯝ ꯀꯟꯇꯤꯅ꯭ꯌꯨ ꯇꯧꯔꯒ ꯖꯣꯏꯟ ꯇꯧꯒꯅꯤꯀꯣ꯫ ꯑꯗꯨꯒ ꯑꯅꯧꯕ ꯀꯅꯥꯒꯨꯝꯕ ꯌꯥꯎꯅꯤꯡꯕ ꯂꯩꯕꯁꯤꯡꯁꯨ ꯀꯣ, ꯉꯁꯥꯏꯒꯤ ꯋꯥꯆꯦꯞ ꯅꯝꯕꯔꯗꯣ ꯑꯗꯨꯗ ꯑꯗꯨꯝ ꯀꯣꯟꯇꯦꯛ ꯇꯧꯕꯤꯔꯣ꯫ ꯑꯗꯨꯒ ꯀꯣꯔꯁ ꯐꯤꯁꯅ 10,000 ꯈꯛꯇꯅꯤ, ꯋꯥꯟ ꯇꯥꯏꯝꯅꯤ ꯀꯣ꯫ ꯑꯗꯨꯒ 10,000 ꯄꯦꯗ ꯇꯧꯈ꯭ꯔꯕ ꯃꯤꯁꯤꯡꯗꯣ ꯑꯩꯅ ꯉꯁꯥꯏꯒꯤ ꯑꯩꯒꯤ ꯄꯦꯗ ꯃꯦꯝꯕꯔꯁꯤꯞꯅꯦꯅ ꯑꯗꯨꯝ ꯀꯩꯅꯣ ꯂꯧꯖꯩꯀꯣ꯫ ꯄꯦꯗ ꯃꯦꯝꯕꯔꯁꯤꯞ ꯑꯣꯏꯈꯤꯕꯁꯤꯡꯒꯤ ꯈꯨꯗꯣꯡꯆꯥꯕꯁꯨ ꯃꯌꯥꯝ ꯑꯃ ꯂꯩꯔꯤ꯫ ꯍꯥꯏꯗꯤ ꯃꯇꯝ ꯈꯨꯗꯤꯡꯃꯛꯇ ꯑꯩꯒꯤ ꯀ꯭ꯂꯥꯁ ꯂꯥꯛꯄ ꯈꯨꯗꯤꯡꯃꯛ ꯑꯗꯨꯝ ꯖꯣꯏꯟ ꯇꯧꯕ ꯌꯥꯒꯅꯤ ꯂꯣꯏꯅ꯫ ꯑꯣꯀꯦ, ꯑꯩ ꯁꯣꯝꯗ ꯑꯃꯨꯛ ꯂꯥꯛꯑꯒꯦ꯫ ꯑꯣꯔꯗꯔ ꯑꯅꯤꯁꯤꯒꯤ difference, market order and limit order ꯀꯣ꯫ ꯑꯅꯤꯁꯦ ꯑꯩꯈꯣꯏꯅ ꯀꯗꯥꯏꯗ ꯎꯕ ꯐꯪꯒꯅꯤ ꯍꯥꯏ ꯀꯥꯟꯗ, ꯁꯦ ꯁꯄꯣꯁ ꯁꯤ ꯂꯩꯔꯦ꯫ ꯁꯤꯗ ꯑꯩꯅ ꯁꯦ ꯑꯃ ꯍꯦꯛꯇ ꯂꯧꯁꯤꯀꯣ꯫ ꯁ꯭ꯋꯥꯏꯗ ꯂꯥꯛꯑꯁꯤ꯫ ꯇꯥꯇꯥ ꯄꯥꯋꯔ ꯍꯥꯏꯔꯁꯤ꯫ ꯇꯥꯇꯥ ꯄꯥꯋꯔꯁꯤꯗ ꯑꯩꯅ ꯕꯥꯏ ꯇꯧꯔꯒ ꯑꯦꯟꯇ꯭ꯔꯤ ꯂꯧꯅꯤꯡꯉꯤ꯫ ꯇꯥꯇꯥ ꯄꯥꯋꯔꯁꯦ ꯑꯩꯅ ꯕꯥꯏ ꯇꯧꯔꯒ ꯑꯦꯟꯇ꯭ꯔꯤ ꯂꯧꯅꯤꯡꯕ ꯃꯇꯝꯁꯤꯗ ꯑꯩꯒꯤ ꯑꯣꯔꯗꯔꯁꯦ ꯃꯈꯜ ꯑꯅꯤ ꯂꯩ꯫ ꯃꯥꯔꯀꯦꯠ ꯑꯣꯔꯗꯔ ꯍꯥꯏꯕ ꯑꯃ, ꯂꯤꯃꯤꯠ ꯑꯣꯔꯗꯔ ꯑꯃ ꯀꯣ꯫ ꯁꯤ ꯑꯅꯤꯁꯤꯅꯤꯀꯣ꯫ ꯃꯥꯔꯀꯦꯠ ꯂꯩꯔꯦ, ꯁꯤꯗ ꯂꯤꯃꯤꯠ ꯂꯩꯔꯦ꯫ ꯃꯥꯔꯀꯦꯠ ꯑꯣꯔꯗꯔꯁꯤꯅ ꯀꯩꯅꯣ ꯍꯥꯏꯔꯒꯗꯤ, ꯍꯧꯖꯤꯛ ꯍꯧꯖꯤꯛ ꯂꯩꯔꯤꯕ ꯃꯥꯒꯤ ꯄ꯭ꯔꯥꯏꯁꯁꯦ, ꯁꯤꯁꯤꯗ ꯑꯩꯁꯦ ꯕꯥꯏ ꯇꯧꯗꯣꯏꯅꯦꯕ꯫ ꯂꯤꯃꯤꯠ ꯑꯣꯔꯗꯔꯁꯤꯅ ꯑꯩꯅ ꯄ꯭ꯔꯥꯏꯁꯁꯦ ꯉꯥꯡꯅꯕ, ꯃꯤꯟꯁ 120ꯁꯤꯗꯤ, 220ꯁꯤꯗꯤ ꯈꯔ ꯌꯥꯝꯃꯜꯂꯤ ꯀꯣ꯫ ꯁꯤ ꯑꯩꯅ ꯈꯟꯕꯗ 215 ꯐꯥꯎꯗꯤ ꯂꯥꯛꯇꯧ ꯃꯥꯜꯂꯤ, ꯁ꯭ꯋꯥꯏ ꯌꯧꯔꯀꯥꯟꯗ ꯂꯧꯒꯦꯒ ꯍꯥꯏꯕ꯫ ꯍꯥꯏꯗꯤ ꯁꯄꯣꯁ ꯑꯩꯅ ꯃꯥꯔꯀꯦꯠꯇ ꯁꯣꯞꯄꯤꯡ ꯇꯧꯕ ꯆꯪꯉꯀꯥꯟꯗ ꯁꯤꯁꯦ ꯃꯃꯜꯁꯦ ꯈꯤꯇꯪ ꯌꯥꯝꯃꯜꯂꯤ ꯀꯣ꯫ ꯅꯪ 200 ꯍꯥꯏꯁꯦ ꯈꯔ ꯌꯥꯝꯃꯟꯈꯔꯦ, 190 ꯐꯥꯎ ꯑꯩ ꯄꯤꯔꯝꯃꯒꯦꯒ ꯍꯥꯏꯕ ꯂꯩꯀꯣ꯫ ꯑꯗꯨꯃꯥꯏꯅ ꯇꯧꯕ ꯁꯣꯞꯄꯤꯡ ꯑꯃ ꯂꯩ꯫ ꯑꯇꯣꯞꯄ ꯑꯃꯅ ꯀꯣ, 200 ꯍꯥꯏꯔꯒ ꯑꯗꯨꯝ 200 ꯄꯤꯔꯝꯃ ꯑꯗꯨꯝ ꯄꯨꯔꯛꯄꯁꯨ ꯂꯩ꯫ 200 ꯍꯥꯏꯔꯒ 200 ꯄꯤꯔꯝꯃ ꯄꯨꯔꯛꯄꯗꯨꯅ ꯑꯩꯈꯣꯏꯒꯤ ꯁꯤꯗꯅ ꯃꯥꯔꯀꯦꯠꯇ ꯑꯣꯔꯗꯔ ꯇꯧꯕꯁꯨ ꯑꯣꯏꯗꯣꯏꯅꯤ ꯀꯣ꯫ 200 ꯍꯥꯏꯔꯛꯄ ꯃꯇꯝꯗ ꯑꯩꯅ ꯈꯔ ꯍꯟꯊꯅ ꯅꯠꯇ꯭ꯔꯒ ꯈꯔ ꯀꯩꯅꯣ ꯇꯧꯅ ꯂꯧꯒꯦ ꯍꯥꯏꯔꯒ ꯉꯥꯏꯕꯗꯣ, ꯑꯗꯨꯗꯨꯅ ꯉꯥꯡꯅꯕꯗꯨꯅ ꯁꯤꯒꯤ ꯂꯤꯃꯤꯠ ꯑꯣꯔꯗꯔꯁꯤ ꯑꯣꯏꯒꯗꯧꯕ꯫ ꯂꯤꯃꯤꯠ ꯑꯣꯔꯗꯔꯁꯤꯗ ꯑꯩꯅ ꯁꯦ ꯁꯄꯣꯁ 195ꯇ ꯑꯩ ꯁꯤ ꯂꯧꯒꯦ ꯍꯥꯏꯔꯦ ꯀꯣ, ꯑꯩ ꯕꯥꯏꯒꯤ ꯑꯣꯔꯗꯔ ꯇꯧꯗꯣꯏꯅꯤ꯫ ꯑꯩꯅ ꯕꯥꯏ ꯇꯧꯁꯤꯟꯈꯤꯕ ꯃꯇꯝꯗ ꯈꯨꯗꯛꯇ ꯑꯩ ꯐꯪꯉꯣꯏꯀꯣ꯫ ꯃꯥꯔꯀꯦꯠ ꯀꯔꯤꯒꯤꯅꯣ? ꯃꯥꯔꯀꯦꯠꯇꯤ ꯍꯧꯖꯤꯛ 220ꯗ ꯂꯩꯔꯤꯕ ꯍꯥꯏꯀꯣ꯫ ꯀꯔꯝꯕ ꯃꯇꯝꯗ ꯐꯪꯒꯅꯤ? 220ꯁꯤꯗꯒꯤ ꯃꯃꯜꯁꯦ ꯁꯨꯝ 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 ꯍꯟꯊꯔꯛꯑꯒ, ꯁꯨꯝ ꯁꯨꯝ ꯍꯟꯊꯔꯛꯑꯒ ꯍꯣꯔꯦꯟ ꯂꯥꯁꯇ ꯀꯣ, ꯀꯩꯅꯣꯁꯦ 195ꯁꯦ ꯌꯧꯔꯛꯄ ꯃꯇꯝꯗ ꯑꯩ ꯐꯪꯗꯣꯏꯅꯦꯕ꯫ ꯐꯪꯗ꯭ꯔꯤꯉꯩ ꯃꯇꯝꯗꯗꯤ ꯀꯗꯥꯏꯗ ꯂꯩꯒꯅꯤ? ꯁꯤꯗ ꯑꯣꯔꯗꯔꯗ ꯂꯩꯒꯅꯤ, ꯄꯦꯟꯗꯤꯡ ꯑꯣꯔꯗꯔꯗ, ꯑꯣꯄꯟ ꯑꯣꯔꯗꯔꯗ꯫ ꯌꯥꯏꯀꯣ ꯃꯌꯥꯝ? ꯉꯥꯏꯈꯣ꯫ ꯑꯩꯅ ꯍꯧꯖꯤꯛ ꯊꯥꯈꯤꯕ ꯂꯤꯡꯛꯗꯣ ꯑꯣꯟꯅꯔꯝꯃꯅꯤ꯫ ꯀꯣ꯫ I guess ꯃꯥꯟꯅꯕ꯭ꯔꯥ? ꯃꯥꯟꯅꯕ ꯃꯥꯜꯂꯦ꯫ ZM UP ꯆꯞ ꯃꯥꯟꯅꯩꯀꯣ꯫ ꯌꯥꯔꯦꯀꯣ ꯃꯌꯥꯝ? ꯀꯣꯏꯁꯟ ꯍꯪꯅꯤꯡꯕ ꯂꯩꯕ꯭ꯔꯣ? ꯑꯩ ꯁꯥꯎꯟ ꯂꯥꯛꯄ꯭ꯔꯣ ꯃꯌꯥꯝ? ꯌꯥꯔꯦ ꯑꯣꯖꯥ꯫ ꯍꯣꯏ꯫ ꯑꯩ ꯀꯣꯏꯁꯟ ꯑꯃ ꯍꯪꯒꯦꯅꯦ꯫ ꯑꯧ, ꯍꯥꯏꯕꯤꯔꯛꯑꯣ ꯑꯣꯖꯥ꯫ ꯑꯩꯈꯣꯏ ꯀꯩꯅꯣ, ꯇ꯭ꯔꯦꯗ ꯇꯧꯕꯁꯦ, ꯑꯩꯈꯣꯏꯅ ꯇ꯭ꯔꯦꯗ ꯏꯟꯚꯦꯁ ꯇꯧꯕꯁꯦ, ꯃꯔꯨꯑꯣꯏꯅ ꯑꯩꯈꯣꯏꯒꯤ ꯃꯣꯏ ꯆꯥꯔꯠ ꯄꯦꯇꯔꯟ ꯑꯩꯈꯣꯏꯒꯤ ꯗꯕꯜ ꯑꯞꯇ꯭ꯔꯦꯟ, ꯗꯥꯎꯟꯇ꯭ꯔꯦꯟ, ꯍꯦꯗ ꯑꯦꯟ ꯁꯣꯜꯗꯔ ꯌꯥꯝ ꯂꯩꯔꯦꯀꯣ, ꯏꯟꯒꯜꯐꯤꯡ ꯌꯥꯝ ꯂꯩꯔꯦꯀꯣ ꯁꯥꯔ꯫ ꯍꯣꯏ꯫ ꯑꯗꯨꯒꯨꯝꯕ ꯁꯥꯔ ꯕꯦꯁ ꯇꯧꯔꯒ ꯇꯧꯔꯛꯄ ꯅꯠꯇ꯭ꯔꯒꯅ ꯃꯥꯒꯤ ꯃꯥꯔꯀꯦꯠꯀꯤ ꯑꯦꯅꯥꯂꯥꯏꯁꯤꯁ ꯑꯃ ꯌꯦꯡꯉꯒ ꯇꯧꯔꯛꯄ꯭ꯔꯥ, ꯀꯃꯥꯏꯅ ꯇꯧꯒꯦ ꯁꯥꯔ? ꯁꯤ ꯈꯤꯇꯪ ꯆꯃꯝꯅꯕ꯫ ꯑꯣ, ꯃꯥꯔꯀꯦꯠꯀꯤ ꯑꯦꯅꯥꯂꯥꯏꯁꯤꯁ ꯍꯥꯏꯁꯦ ꯍꯧꯖꯤꯛꯀꯤ ꯅꯪꯅ ꯁꯦ ꯍꯦꯃꯔ ꯀꯣ, ꯑꯗꯩꯗꯤ ꯀꯔꯤ ꯀꯔꯤ ꯍꯥꯏꯕ ꯅꯪ ꯍꯧꯖꯤꯛ ꯍꯥꯏꯕꯁꯤꯡꯗꯣ, ꯑꯗꯨꯒꯤ ꯃꯌꯥꯝꯗꯨꯅꯦꯕ ꯂꯣꯏ ꯌꯦꯡꯉꯛꯇꯣꯏꯁꯦ ꯑꯩꯈꯣꯏꯅ ꯀꯣ꯫ ꯍꯥꯏꯗꯤ ꯑꯩꯈꯣꯏꯅ ꯃꯥꯔꯀꯦꯠꯇ ꯑꯦꯅꯥꯂꯥꯏꯁꯤꯁ ꯇꯧꯕ ꯍꯥꯏꯔꯤꯁꯦ ꯃꯦꯟ ꯑꯣꯏꯅ ꯑꯗꯨꯒꯤ ꯀꯩꯅꯣꯁꯤꯡꯗꯨꯅꯦꯕ꯫ ꯍꯥꯏꯗꯤ ꯀꯦꯟꯗꯜꯁ꯭ꯇꯤꯛꯀꯤ ꯄꯦꯇꯔꯟ ꯃꯌꯥꯝ ꯑꯃ ꯀꯩꯅꯣ ꯂꯩꯔꯤꯕꯀꯣ꯫ ꯍꯥꯏꯔꯤꯕ ꯀꯦꯟꯗꯜꯁ꯭ꯇꯤꯛꯀꯤ ꯄꯦꯇꯔꯟꯁꯤꯡꯁꯦ ꯁꯤꯁꯤꯗ ꯑꯩꯈꯣꯏ ꯁꯤꯖꯤꯟꯅꯔꯀꯥꯟꯗ ꯃꯥꯔꯀꯦꯠꯀꯤ ꯀꯩꯅꯣꯁꯦ ꯂꯧꯔꯛꯇꯣꯏꯅꯦꯕ ꯀꯣ꯫ ꯁꯦ ꯑꯦꯛꯖꯥꯝꯄꯜ ꯑꯣꯏꯅ ꯕꯤꯌꯥꯔꯤꯁ ꯏꯟꯒꯜꯐꯤꯡ ꯀꯣ, ꯕꯨꯂꯤꯁ ꯏꯟꯒꯜꯐꯤꯡ, ꯕꯤꯌꯥꯔꯤꯁ ꯍꯔꯥꯃꯤ, ꯕꯨꯂꯤꯁ ꯍꯔꯥꯃꯤ, ꯍꯦꯃꯔ ꯀꯣ, ꯑꯗꯩ ꯏꯟꯚꯔꯇꯦꯠ ꯍꯦꯃꯔ ꯌꯥ ꯏꯟꯚꯔꯁ ꯍꯦꯃꯔ, ꯍꯦꯡꯒꯤꯡ ꯃꯦꯟ, ꯁꯨꯇꯤꯡ ꯁ꯭ꯇꯥꯔ, ꯏꯚꯤꯅꯤꯡ ꯁ꯭ꯇꯥꯔ, ꯃꯣꯔꯅꯤꯡ ꯁ꯭ꯇꯥꯔ ꯀꯣ, ꯊ꯭ꯔꯤ ꯏꯟꯁꯥꯏꯠ ꯑꯣꯐ ꯀꯦꯟꯗꯜꯁ꯭ꯇꯤꯛ ꯄꯦꯇꯔꯟ ꯀꯣ, ꯗꯥꯔꯛ ꯀ꯭ꯂꯥꯎꯗ ꯀꯚꯔ ꯀꯣ, ꯁꯨꯃꯥꯏꯅ ꯄꯤꯌꯔꯁꯤꯡ ꯀꯦꯟꯗꯜꯁ꯭ꯇꯤꯛ ꯄꯦꯇꯔꯟ ꯀꯣ꯫ ꯁꯤꯒꯤ ꯃꯌꯥꯝꯁꯦ ꯁꯤ ꯑꯩꯈꯣꯏ ꯂꯣꯏ ꯇꯝꯃꯛꯈꯤꯅꯤꯀꯣ꯫ ꯁꯤ ꯈꯛꯇ ꯅꯠꯇꯦ, ꯁꯤꯗꯁꯨ ꯑꯥꯎꯠꯁꯥꯏꯗꯇꯁꯨ ꯑꯩꯅ ꯊꯝꯃꯤ ꯃꯌꯥꯝ꯫ ꯊ꯭ꯔꯤ ꯏꯟꯁꯥꯏꯠ, ꯊ꯭ꯔꯤ ꯑꯥꯎꯠꯁꯥꯏꯠ ꯀꯣ, ꯁꯤ ꯃꯌꯥꯝ ꯂꯩꯔꯤ꯫ ꯊ꯭ꯔꯤ ꯋꯥꯏꯠ ꯁꯣꯜꯖꯔ ꯕ꯭ꯂꯦꯛ ꯀꯣ꯫ ꯁꯤꯒꯤ ꯍꯥꯏꯔꯤꯕ ꯁꯤꯒꯤ ꯀꯦꯟꯗꯜꯁ꯭ꯇꯤꯛꯀꯤ ꯄꯦꯇꯔꯟ ꯃꯌꯥꯝ, ꯑꯗꯩꯗꯤ ꯁꯤ ꯈꯛꯇ ꯅꯠꯇꯦ ꯀꯣ, ꯑꯩꯈꯣꯏꯒꯤ ꯆꯥꯔꯠꯀꯤ ꯄꯦꯇꯔꯟ ꯍꯥꯏꯕ ꯑꯃꯁꯨ ꯂꯩꯔꯤ꯫ ꯆꯥꯔꯠꯀꯤ ꯄꯦꯇꯔꯟ꯫ ꯑꯣꯀꯦ, ꯀꯟꯇꯤꯅ꯭ꯌꯨꯌꯦꯁꯟ ꯀꯣ, ꯕꯤꯌꯥꯔꯤꯁ, ꯑꯁꯤꯒꯤ ꯍꯥꯏꯔꯤꯕ ꯆꯥꯔꯠꯀꯤ ꯄꯦꯇꯔꯟ ꯃꯌꯥꯝꯁꯦ, ꯁꯤꯁꯨ ꯑꯩꯈꯣꯏ ꯂꯣꯏ ꯇꯝꯃꯛꯈꯤꯅꯤꯀꯣ꯫ ꯑꯗꯣ ꯍꯥꯏꯔꯤꯕꯁꯤꯒꯤ ꯑꯩꯈꯣꯏꯅ ꯇꯝꯃꯛꯀꯗꯧꯔꯤꯕ ꯆꯥꯔꯠꯀꯤ ꯄꯦꯇꯔꯟ, ꯑꯗꯩꯗꯤ ꯀꯦꯟꯗꯜ ꯁ꯭ꯇꯤꯛꯀꯤ ꯄꯦꯇꯔꯟ ꯂꯩꯔꯤꯕ ꯃꯌꯥꯝꯁꯦ, ꯁꯤꯁꯤꯡꯁꯦ ꯌꯦꯡꯉ ꯌꯦꯡꯉꯒ ꯑꯩꯈꯣꯏ ꯇ꯭ꯔꯦꯠ ꯂꯧꯗꯣꯏꯅꯤ꯫ ꯁꯤꯒꯤ ꯅꯩꯅꯔꯛꯄ ꯃꯌꯥꯝꯁꯤꯅꯤ ꯑꯩꯈꯣꯏꯅ ꯄ꯭ꯔꯥꯏꯁ ꯑꯦꯛꯁꯟ ꯀꯣ, ꯄ꯭ꯔꯥꯏꯁ ꯑꯦꯛꯁꯟ, ꯑꯗꯩꯗꯤ ꯑꯩꯈꯣꯏꯒꯤ ꯇꯦꯛꯅꯤꯀꯦꯜ ꯑꯦꯅꯥꯂꯥꯏꯁꯤꯁꯀ ꯍꯥꯏꯔꯛꯏꯁꯦꯀꯣ꯫ ꯑꯗꯣ ꯀꯦꯟꯗꯜ ꯁ꯭ꯇꯤꯛꯀꯤ ꯀ꯭ꯂꯥꯁꯁꯦ, ꯑꯥꯏ ꯍꯣꯞ, ꯑꯩꯅ ꯈꯟꯕꯗ ꯍꯌꯦꯡꯗꯒꯤꯗꯤ ꯌꯧꯔꯛꯀꯗꯧꯕ ꯃꯥꯜꯂꯦ ꯀꯣ꯫ ꯑꯗꯨꯕꯨ ꯑꯩꯈꯣꯏ ꯉꯥꯏꯃꯤꯟꯅꯔꯁꯦ꯫ ꯑꯗꯨꯒ ꯑꯩ ꯔꯦꯀꯣꯔꯗꯤꯡ ꯇꯧꯕꯁꯤ ꯂꯣꯏꯁꯤꯟꯒꯦꯀꯣ꯫